ꯅꯣꯏ DCꯔ ꯀꯩꯅꯣꯝ ꯂꯩꯕ꯭ꯔꯥ? ꯃꯃꯤꯡꯗꯣ ꯊꯧꯕꯥꯜꯗ, ꯀꯩꯅꯣꯗ, ꯃꯣꯏꯔꯥꯡꯗ ꯇꯥꯏ ꯍꯥꯏꯕ꯭ꯔꯥ, ꯕꯤꯁꯦꯟꯄꯨꯔ ꯇꯥꯏ ꯍꯥꯏꯕꯗꯣ, ꯅꯪꯁꯨ ꯁꯦꯡꯗꯣꯛꯀꯗꯕꯅꯤ꯫ ꯑꯗꯨꯁꯨ ꯅꯪꯅ ꯍꯦꯛꯇ ꯇꯧꯁꯜꯂꯤ, ꯅꯣꯏꯅ ꯇꯧꯁꯜꯂꯤ꯫ ꯅꯪ ꯍꯦꯛ ꯇꯧꯊꯣꯛ ꯇꯥꯕꯅꯤ꯫ ꯑꯩ ꯁꯨꯇꯤ ꯂꯧꯕ ꯌꯥꯏ, ꯑꯃ ꯇꯧꯕ ꯌꯥꯏ, ꯂꯤꯞ ꯂꯧꯕꯁꯨ ꯌꯥꯏ꯫ ꯅꯪ ꯉꯁꯤ ꯑꯩꯈꯣꯏꯗ ꯉꯁꯤ ꯀꯣꯚꯤꯗ-19ꯗꯒꯤ ꯏꯐꯦꯛ ꯇꯧꯔ ꯂꯥꯛꯏ ꯅꯠꯇ꯭ꯔꯣ? ꯅꯪꯕꯨ ꯂꯥꯏꯔꯤꯛ ꯌꯥꯝ ꯇꯝꯃꯦ ꯍꯥꯏꯗꯥꯏꯅꯦ? ꯂꯥꯏꯔꯤꯛꯇꯤ ꯌꯥꯝ ꯈꯪꯉꯗꯤ ꯅꯪ ꯍꯥꯏꯔꯣꯗꯅ꯫ ꯉꯁꯤꯁꯤꯗ ꯔꯤꯂꯤꯐ ꯀꯦꯝꯞꯇ ꯂꯩꯔꯤꯕ ꯅꯪꯒꯤ ꯅꯆꯦꯒ ꯅꯆꯟꯒꯨꯝꯕ ꯉꯥꯛꯇꯅꯤ꯫ ꯑꯗꯣ ꯅꯪ ꯁꯤꯗꯩꯁꯤꯗ ꯅꯪ ꯇꯉꯥꯏ ꯐꯗꯅ ꯊꯕꯛ ꯇꯣꯛꯑꯁꯨ ꯀꯩꯁꯨ ꯅꯠꯇꯦ ꯀꯩꯅꯣ꯫ ꯅꯪꯅ ꯊꯕꯛ ꯇꯣꯛꯄ ꯃꯇꯝꯗ ꯅꯤꯡꯊꯧ ꯃꯍꯥꯔꯥꯅꯤꯗꯨꯅ ꯌꯣꯛꯄꯤꯒꯦꯕ꯫ ꯅꯪꯒꯤ ꯅꯈꯣꯡꯗ ꯅꯨꯡꯇꯤꯒꯤ ꯅꯨꯄꯥ ꯑꯩꯈꯣꯏꯅ ꯅꯈꯣꯡꯗꯣ ꯏꯔꯥꯏꯕꯛ ꯁꯣꯛ ꯁꯣꯛꯇꯅ ꯅꯈꯣꯡ ꯆꯥꯝꯊꯣꯛꯄꯤꯒꯦꯕ꯫ ꯊꯧꯅꯥ ꯂꯩꯌꯨꯅꯦ, ꯀꯁꯨꯕꯤ꯫ ꯅꯪꯒꯤ ꯇꯣꯂꯣꯞ ꯈꯛꯇꯪ ꯈꯟꯕ ꯀꯩꯅꯣ? ꯗꯤꯒꯅꯤꯇꯤ ꯑꯣꯐ ꯄ꯭ꯔꯤꯟꯁꯤꯄꯥꯜꯁꯤ ꯅꯪ ꯈꯪꯕ꯭ꯔꯣ? Why you have to come for now for it? ꯁꯤꯗ ꯉꯥꯡꯅꯤꯡꯗ꯭ꯔꯦꯕ꯫ ꯅꯣꯏ ꯁꯤꯕꯥꯏ ꯅꯣꯏꯁꯦ ꯌꯥꯝ ꯆꯥꯎꯈꯠꯇ꯭ꯔꯤ ꯀꯔꯤꯒꯤꯅꯣꯕ? ꯈꯔ ꯎꯁꯤꯟꯅ, ꯈꯔ ꯎꯁꯤꯟꯅꯗ ꯇꯧꯔꯒ ꯂꯣꯏꯔꯦ꯫ ꯅꯪ ꯍꯦꯔꯣꯔꯣ? ꯅꯪ ꯇꯥꯏꯇꯜ ꯂꯧꯒꯦ ꯍꯥꯏꯔꯣ? ꯅꯣꯡꯃꯩꯅ ꯀꯥꯞꯀꯦ ꯍꯥꯏꯔꯣ? ꯅꯪꯅ ꯑꯩꯉꯣꯟꯗ ꯂꯥꯛꯑꯒ ꯊꯨꯒꯥꯏꯔꯣ ꯍꯧꯖꯤꯛ? ꯅꯪꯅ ꯑꯩꯉꯣꯟꯗ ꯊꯨꯒꯥꯏꯔꯨꯔꯕ? ꯕꯣꯝ ꯂꯪꯁꯤꯜꯂꯨꯔꯣ? RPG ꯀꯥꯞꯁꯤꯜꯂꯨꯔꯕ? ꯅꯪ ꯅꯇꯨ ꯅꯆꯥ ꯀꯩꯁꯨ ꯈꯪꯖꯗꯕꯗꯣ ꯍꯥꯠꯇꯣꯛꯎꯔꯕ ꯑꯩꯅ? ꯅꯪ ꯀꯩꯗꯧꯗꯣꯔꯤꯒꯦꯕ? ꯑꯩ ꯁꯥꯎꯖꯔꯛꯆꯅꯤꯀꯣ꯫ ꯇꯦꯛꯁ ꯇꯧꯕꯗꯤ ꯐꯩꯗꯅ꯫ ꯌꯦꯡꯅꯕꯗꯗꯤ ꯅꯈꯨꯠ ꯊꯥꯡ ꯉꯝꯕ꯭ꯔꯣ? ꯌꯦꯡꯅꯕ ꯀꯨꯀꯤ ꯃꯆꯥ ꯑꯝꯇ ꯅꯣꯏ ꯅꯣꯡꯃꯩ ꯀꯥꯞ ꯍꯥꯠꯄ꯭ꯔꯣ? ꯅꯪꯒꯤ ꯄꯨꯂꯤꯁ ꯗꯤꯄꯥꯔꯠꯃꯦꯟꯒꯤ ꯂꯤꯗꯔ ꯑꯃ ꯃꯣꯔꯦꯗ ꯅꯣꯡꯃꯩꯅ ꯀꯥꯞꯄ ꯁꯦꯝꯕ ꯀꯥꯞ, ꯅꯣꯏ ꯀꯔꯤ ꯄꯥꯎꯈꯨꯝ ꯄꯤꯕ ꯉꯝꯒꯦ? What to say? ꯀꯁꯨꯕꯤ ꯄꯨꯂꯤꯁ ꯅꯃꯥꯏ ꯃꯊꯨ! ꯄꯩꯁꯥꯗ ꯆꯣꯞꯄ ꯄꯨꯂꯤꯁ ꯆꯠꯊꯨ! ꯅꯪꯒꯤ ꯗꯦꯁ ꯍꯧꯖꯤꯛ ꯃꯤ ꯁꯤꯅꯅꯤ꯫ ꯃꯁꯤ ꯃꯤ ꯁꯤꯔꯕ ꯃꯇꯨꯡꯗꯗꯤ ꯁꯤꯟꯅꯒꯗꯣꯏꯁꯦ ꯑꯩꯈꯣꯏꯅ꯫ ꯑꯗꯨꯕꯨ ꯍꯦꯟꯅ ꯁꯣꯛꯀꯗꯕꯗꯤ ꯅꯣꯏꯅꯦ, ꯁꯤ ꯈꯪꯉꯣꯕ꯫ ꯄꯕ꯭ꯂꯤꯛꯅ ꯂꯤꯡꯕ ꯒꯣꯔꯃꯦꯟꯅ꯫ ꯃꯤ ꯄꯨꯝꯅꯃꯛ ꯄꯕ꯭ꯂꯤꯛꯅ ꯌꯥꯝꯕ ꯍꯦꯜꯂꯦꯕ꯫ ꯅꯪꯅ SP ꯑꯣꯏꯒꯦꯔꯥ, DIG ꯑꯣꯏꯒꯦꯔꯥ, ꯅꯌꯨꯝꯗꯨ ꯉꯥꯏꯍꯥꯛꯇꯪꯗ ꯎꯐꯨꯟꯗꯣ ꯃꯩ ꯊꯥꯗꯣꯛꯄꯤ, ꯅꯪ ꯀꯅꯥ ꯀꯩꯗꯧꯗꯣꯏꯕ? ꯅꯪꯕꯨ ꯃꯤꯆꯪ ꯆꯪꯉꯝꯕꯁꯤꯡꯗꯣ ꯅꯪꯒꯤ ꯃꯇꯦꯡ ꯀꯅꯥꯝꯇ ꯐꯪꯉꯣꯏ꯫ ꯑꯩꯈꯣꯏ ꯄꯨꯟꯅ ꯃꯤꯑꯣꯏꯕ ꯃꯔꯛꯇ ꯂꯩꯃꯤꯟꯅꯕ ꯑꯦꯁꯦ ꯃꯅꯤꯄꯨꯔ ꯑꯃ ꯑꯣꯏꯅ ꯂꯩꯃꯤꯟꯅꯕꯅꯤꯅ ꯅꯪ ꯀꯩꯝꯇ ꯀꯥꯟꯅꯔꯣꯏ ꯍꯥꯏꯕ꯫ ꯅꯪꯅ ꯀꯔꯤ ꯈꯨꯄꯥꯛ ꯉꯥꯡꯕ? ꯕꯤꯃꯣꯟ ꯀꯥꯏ ꯆꯠꯈ꯭ꯔꯦ? ꯍꯧꯖꯤꯛ ꯍꯥꯏꯕ ꯌꯥꯗ꯭ꯔꯣ? ꯍꯥꯏꯕ ꯌꯥꯏꯒ ꯌꯥꯗꯦꯒ? ꯂꯩꯁꯦꯝꯕ ꯁꯅꯥꯖꯥꯎꯕ ꯅꯃꯥꯏ ꯃꯊꯨ MP꯫ ꯅꯪꯒꯤ ꯀꯣꯅꯨꯡꯗ ꯒꯦꯠ ꯊꯤꯜꯂꯕ ꯑꯦꯁ ꯀꯤꯡ ꯑꯃ ꯑꯣꯏꯅ ꯅꯪ ꯌꯥꯏ ꯑꯝꯇ ꯌꯥꯗꯦ, ꯅꯪ ꯍꯥꯏꯕ ꯌꯥꯗ꯭ꯔꯣ? ꯍꯜꯂꯣ, ꯐꯣꯔꯃꯔ ꯆꯤꯐ ꯃꯤꯅꯤꯁꯇꯔ, ꯃꯤꯡ ꯑꯣꯏꯅ ꯍꯪꯒꯠꯆꯔꯒꯦ꯫ ꯅꯝꯕꯔ 1, ꯑꯩꯈꯣꯏꯒꯤ ꯍꯧꯖꯤꯛ ꯍꯧꯖꯤꯛ ꯉꯥꯛꯇꯪ ꯅꯛꯅꯕꯗ ꯂꯩꯕ ꯄꯥꯕꯨꯡ ꯕꯤꯔꯦꯟ ꯍꯥꯏꯅ ꯀꯧꯖꯒꯦ, ꯄꯥꯕꯨꯡ ꯕꯤꯔꯦꯟ꯫ ꯑꯗꯨꯒ ꯍꯥꯟꯅꯒꯤ ꯐꯣꯔꯃꯔ ꯑꯣꯏꯕꯤꯔꯝꯕ ꯀꯣꯡꯒ꯭ꯔꯦꯁꯀꯤ ꯌꯥꯝꯅ ꯗꯥꯏ ꯀꯦꯔꯤ ꯇꯧꯕ ꯍꯥꯏꯒꯅ ꯂꯧꯕꯁꯨ ꯌꯥꯔꯦ, ꯍꯧꯖꯤꯛꯀꯤ ꯃꯇꯝꯁꯤꯗꯗꯤ ꯗꯥꯏ ꯀꯦꯔꯤ ꯇꯧꯕ ꯄꯥꯕꯨꯡ ꯏꯕꯣꯕꯤ꯫ ꯅꯪꯁꯨ ꯍꯧꯖꯤꯛ ꯂꯩꯕꯥꯛ ꯄ꯭ꯔꯖꯥꯁꯤꯡꯁꯤꯅ ꯑꯁꯨꯛꯀꯤ ꯃꯇꯤꯛ ꯋꯥꯔꯕ, ꯉꯁꯤ ꯑꯁꯨꯛ ꯈꯨꯗꯣꯡꯊꯤꯕꯅ ꯄꯤꯛ ꯊꯜꯂꯕ ꯉꯁꯤꯒꯤ ꯃꯤꯀꯨꯞꯁꯤꯗ ꯅꯣꯏ ꯀꯗꯥꯏꯗ ꯂꯩꯒꯦꯕ? ꯅꯣꯏꯅ ꯉꯁꯤ ꯃꯌꯥꯏꯁꯦ ꯂꯦꯞꯇꯅ ꯅꯣꯏꯅ ꯉꯁꯤ ꯒꯕꯔꯅꯔꯅ ꯀꯧꯕꯗꯤ ꯃꯆꯠꯇ ꯃꯆꯠꯂꯤ꯫ ꯑꯗꯣ ꯅꯣꯏꯅ ꯄ꯭ꯔꯖꯥꯁꯤꯡꯁꯤꯅ ꯉꯁꯤ ꯀꯞꯇꯅ ꯂꯥꯎꯗꯅ ꯈꯣꯡꯗꯅ ꯏꯈꯦꯡ ꯏꯔꯛꯁꯤꯗ ꯏꯔꯥꯛꯅꯔꯕ ꯃꯇꯝꯁꯦ ꯅꯣꯏ ꯀꯗꯥꯏꯗ ꯂꯩꯔꯤꯒꯦꯕ? ꯆꯠꯈ꯭ꯔꯦ? ꯀꯔꯤ ꯈꯨꯄꯥꯛ ꯉꯥꯡꯕ? ꯕꯤꯃꯣꯟ ꯀꯥꯏ ꯆꯠꯈ꯭ꯔꯦ? ꯍꯧꯖꯤꯛ ꯍꯥꯏꯕ ꯌꯥꯗ꯭ꯔꯣ? ꯍꯥꯏꯕ ꯌꯥꯏꯒ ꯌꯥꯗꯦꯒ꯫ ꯂꯩꯁꯦꯝꯕ ꯁꯅꯥꯖꯥꯎꯕ, ꯅꯃꯥꯏ ꯃꯊꯨ MP꯫ ꯅꯪꯒꯤ ꯀꯣꯅꯨꯡꯗ ꯒꯦꯠ ꯊꯤꯜꯂꯕ ꯑꯦꯁ ꯀꯤꯡ ꯑꯃ ꯑꯣꯏꯅ ꯅꯪ ꯌꯥꯏ ꯑꯝꯇ ꯌꯥꯗꯦ, ꯅꯪ ꯍꯥꯏꯕ ꯌꯥꯗ꯭ꯔꯣ? ꯅꯪꯒꯤ ꯁꯦꯀ꯭ꯌꯨꯔꯤꯇꯤ ꯅꯪ ꯄꯥꯔꯃꯤꯁꯟ ꯄꯤꯕ ꯌꯥꯗꯕ꯭ꯔꯣ? ꯉꯁꯤꯁꯨ ꯅꯣꯏ ꯇꯨꯃꯤꯟ ꯇꯨꯃꯤꯟ ꯂꯣꯠꯇꯅ ꯂꯩꯔꯤ꯫ ꯑꯗꯨꯒ ꯅꯣꯏꯅ ꯍꯌꯦꯡ ꯀꯩ ꯒꯚꯔꯅꯔꯅ ꯀꯧꯕ ꯀꯩꯗꯧꯕꯩ ꯆꯠꯂꯤꯅꯣ? ꯀꯧꯔꯒ ꯅꯣꯏꯅ ꯉꯁꯤꯗꯤ ꯄ꯭ꯔꯖꯥꯁꯤꯡꯁꯤ ꯌꯥꯗꯦ ꯍꯥꯏꯕꯗꯨ ꯅꯣꯏꯁꯨ ꯌꯥꯗꯦ ꯍꯥꯏꯔꯕꯅꯤ꯫ ꯑꯗꯨꯁꯨ ꯅꯣꯏꯁꯨ ꯑꯦꯖ ꯑꯦ ꯄꯤꯄꯜ ꯅꯠꯇ꯭ꯔꯣ? ꯅꯣꯏꯅ ꯉꯁꯤ ꯁꯨꯃꯥꯏꯅ ꯊꯣꯛꯇꯅ ꯑꯉꯥꯡ ꯐꯨꯕꯤꯗꯅ ꯆꯩꯕꯤꯗꯅ ꯅꯨꯄꯤꯒꯤꯗꯃꯛꯇ ꯆꯩꯅ ꯀꯟꯊꯠꯂꯤꯅꯤ꯫ ꯑꯗꯨꯒ ꯅꯣꯏꯅ ꯀꯩꯝꯇ ꯇꯥꯗ꯭ꯔꯦ, ꯅꯣꯏꯅ ꯇꯨꯃꯤꯟ ꯂꯩꯁꯜꯂꯦ꯫ ꯐꯕꯧ ꯆꯩ ꯌꯧꯈꯤꯗꯧꯔꯦ꯫ ꯃꯁꯤ ꯀꯃꯥꯏꯅ ꯇꯧꯕ? ꯑꯗꯨ ꯅꯣꯏꯅ ꯍꯌꯦꯡ ꯉꯥꯏꯍꯥꯛ ꯂꯩꯔꯒ ꯑꯃꯨꯛ ꯋꯥꯔꯤ ꯑꯃꯨꯛ ꯁꯥꯖꯤꯜꯂꯛꯀꯅꯤ ꯀꯥꯟꯅꯗꯕꯗ꯫ ꯄꯤꯄꯜꯁꯤꯡꯒꯤ ꯑꯁꯨꯛ ꯋꯥꯔꯕꯁꯤꯐꯥꯎꯗ ꯅꯣꯏꯅ ꯀꯩꯒꯨꯝꯕ ꯑꯃꯠꯇ ꯀꯦꯂꯤꯕꯔ ꯇꯧꯕ ꯉꯝꯗ꯭ꯔꯗꯤ ꯄꯤꯄꯜꯗꯤ ꯀꯃꯥꯏꯅ ꯍꯤꯡꯗꯣꯔꯤꯒꯦ ꯍꯥꯏꯕꯅꯤꯗ꯫ ꯅꯣꯏꯅ ꯚꯣꯠ ꯂꯦꯞꯄꯒꯤ ꯋꯥꯍꯟꯊꯣꯛ ꯀꯔꯤꯅꯣ ꯍꯥꯏꯕ? ꯍꯧꯖꯤꯛꯇꯤ ꯅꯃꯥ ꯂꯩꯕꯥꯛꯀꯤꯗꯃꯛꯇꯪ ꯌꯦꯡꯕꯤꯔꯒ ꯅꯣꯏꯒꯤ ꯄꯣꯂꯤꯇꯤꯛꯁꯀꯤ ꯈꯦꯠꯅꯕꯗꯣ ꯊꯥꯗꯣꯛꯄꯤꯔꯣꯕ꯫ ꯏꯃꯥ ꯂꯩꯕꯥꯛꯁꯦ ꯌꯥꯝ ꯊꯤꯅ ꯋꯥꯔꯦ ꯍꯥꯏꯕ꯫ ꯇꯧꯕ ꯌꯥꯗꯦꯅ ꯅꯝꯗꯅ ꯇꯧꯁꯜꯂꯤꯅꯤ꯫ ꯑꯗꯨꯒ ꯉꯁꯤ IDPꯁꯤꯡ ꯍꯥꯏꯕ ꯇꯥꯔꯦꯅꯦ, ꯅꯣꯏꯁꯤꯡꯁꯤꯕꯨ ꯉꯁꯤ ꯁꯨꯃꯥꯏꯅ ꯁꯥꯎꯔꯛꯏꯁꯤ ꯀꯩ ꯃꯔꯝꯒꯤꯅꯣ ꯍꯥꯏꯕ? ꯁꯤꯗꯩꯗ ꯑꯃꯨꯛ ꯅꯣꯏꯅ ꯁꯤꯒꯦ ꯁꯤꯁꯅꯨ, ꯇꯧꯒꯦ ꯇꯧꯁꯅꯨ, ꯅꯣꯏꯅ ꯊꯩꯗꯣꯛꯇꯅ ꯏꯟꯊꯣꯛꯇꯅ ꯂꯩꯕꯤ ꯇꯥꯔꯒꯗꯤ ꯀꯃꯥꯏꯅ ꯇꯧꯗꯣꯔꯤꯒꯦ ꯍꯥꯏꯕꯅꯤꯗ꯫ ꯂꯩꯕꯗꯤ ꯄꯨꯖꯥ ꯑꯦꯂꯥꯡꯕꯝ ꯒꯣꯔꯃꯦꯟꯒꯤ ꯊꯕꯛ ꯑꯣꯏꯔꯝꯕ ꯌꯥꯏ, ꯑꯗꯨꯕꯨ ꯃꯗꯨꯁꯨ ꯑꯩꯅ ꯉꯁꯤ ꯃꯤꯡ ꯄꯜꯂꯒ ꯍꯥꯏꯖꯔꯤ꯫ ꯅꯣꯏꯒꯤ ꯄꯨꯂꯤꯁ ꯃꯌꯥꯝ ꯑꯃ ꯀꯔꯤ ꯀꯩꯅꯣꯃ ꯍꯥꯎ ꯍꯥꯏꯒꯗ꯭ꯔꯥ ꯍꯦꯛ ꯄꯟꯕꯗꯣ, ꯏꯟꯗꯤꯖꯤꯅꯁ ꯄꯤꯄꯜ ꯍꯥꯏꯕ ꯇꯥꯔꯦ, ꯍꯥꯎ ꯍꯥꯏꯕꯗꯤ꯫ ꯑꯗꯨꯁꯨ ꯃꯥꯅ ꯃꯤꯉꯣꯟꯗ ꯅꯨꯄꯤꯅ ꯆꯩꯅ ꯍꯦꯛ ꯀꯟꯒꯨꯝꯕ, ꯅꯨꯡꯁꯤꯗꯅ ꯀꯟꯕ ꯑꯣꯏꯕ ꯌꯥꯏ, ꯑꯦꯅꯤ ꯑꯣꯏꯕ ꯌꯥꯏ, ꯑꯗꯨꯕꯨ ꯇꯧꯕ ꯌꯥꯗꯕ ꯂꯣ ꯄꯨꯝꯅꯃꯛ ꯃꯥꯅ ꯄꯥꯏꯗꯅ ꯑꯩꯈꯣꯏ ꯏꯅꯤꯡꯊꯧꯒꯤ ꯖꯒꯥ ꯌꯧꯁꯤꯜꯂꯛꯏ ꯅꯠꯇ꯭ꯔꯥ ꯍꯥꯏꯕ? ꯑꯗꯣ ꯅꯣꯏꯅ ꯉꯁꯤ ꯇꯧꯔꯤꯕ ꯌꯨꯝ ꯌꯨꯝꯗꯅ ꯇꯨꯝꯗ ꯂꯩꯕꯤꯔꯤꯕ ꯏꯃꯥ ꯏꯕꯦꯟ ꯏꯆꯤꯟ ꯏꯅꯥꯎꯁꯤꯡ ꯃꯤꯀꯞ ꯊꯣꯛꯑꯁꯤ꯫ ꯉꯁꯤꯗꯤ ꯄꯨꯟꯅ ꯍꯧꯃꯤꯟꯅꯔꯁꯦꯕ꯫ ꯃꯣꯏꯗ ꯉꯥꯛꯇ ꯇꯥꯏꯅꯕꯒꯤ ꯑꯩꯈꯣꯏꯅ ꯃꯣꯏꯗ ꯉꯥꯛꯇ ꯏꯟꯁꯤꯟꯕꯤꯕꯁꯨ ꯂꯥꯜꯂꯦ ꯍꯥꯏꯕ꯫ ꯁꯤꯚꯤꯜ ꯁꯣꯁꯥꯏꯇꯤ ꯑꯣꯔꯒꯅꯥꯏꯖꯦꯁꯟ ꯄꯨꯝꯅꯃꯛ ꯊꯃꯣꯏ ꯁꯦꯡꯅ ꯊꯕꯛ ꯇꯧꯔꯤꯗꯅ, ꯍꯦꯟꯅ ꯊꯃꯣꯏ ꯁꯦꯡꯅ ꯊꯕꯛ ꯇꯧꯃꯤꯟꯅꯔꯒ ꯌꯥꯗꯦ ꯍꯥꯏꯕꯁꯤ ꯈꯪꯍꯜꯂꯁꯦꯕ꯫ ꯊꯃꯣꯏ ꯌꯥꯝ ꯆꯥꯛꯏ꯫ ꯑꯗꯨꯒ ꯍꯦꯟꯅ ꯆꯥꯛꯆꯕꯗꯤ ꯅꯣꯏꯒꯤ ꯉꯁꯤ ꯅꯣꯏꯅ ꯑꯩꯈꯣꯏꯅ ꯚꯣꯠ ꯊꯥꯗꯗꯅ ꯂꯩꯈꯤꯕ ꯅꯣꯏꯒꯤ ꯅꯨꯄꯤ ꯂꯛꯇ ꯌꯥꯊꯣꯏꯕꯤ ꯀꯌꯥ, ꯅꯨꯄꯥ ꯂꯛꯇ ꯌꯥꯊꯣꯏꯕꯤ ꯀꯌꯥ ꯅꯣꯏꯅ ꯉꯁꯤ ꯃꯅꯤꯄꯨꯔꯒꯤ ꯑꯣꯏꯅ ꯔꯤꯄ꯭ꯔꯖꯦꯟ ꯑꯣꯏꯅ ꯂꯩꯔꯤꯕꯅꯤ ꯍꯧꯖꯤꯛꯁꯦ꯫ ꯑꯗꯣ ꯅꯣꯏꯒꯤ ꯅꯥꯀꯩꯗꯒꯤ, ꯅꯣꯏꯒꯤ ꯁꯥꯏꯠꯇꯒꯤ ꯑꯩꯈꯣꯏ ꯏꯅꯤꯡꯊꯧꯗ ꯁꯨꯃꯥꯏꯅ ꯇꯧꯕꯁꯤꯗꯤ ꯌꯥꯗꯦ ꯀꯥꯏꯅ ꯍꯥꯏꯕ ꯅꯣꯏꯗꯒꯤ ꯄ꯭ꯔꯦꯁ ꯔꯤꯂꯤꯁ ꯑꯃꯁꯨ ꯂꯩꯇꯦ, ꯇꯨꯃꯤꯟ ꯇꯨꯃꯤꯟ ꯇꯥꯁꯟꯗꯨꯅ ꯂꯩꯔꯤ꯫ ꯅꯣꯏ ꯌꯥꯝ ꯐꯠꯇꯦꯀꯣ꯫ ꯅꯣꯏ ꯍꯌꯦꯡ ꯁꯣꯏꯗꯅ ꯅꯣꯏ ꯈꯨꯗꯣꯡꯊꯤꯕ ꯑꯃꯗꯤ ꯁꯣꯏꯗꯅ ꯇꯥꯔꯛꯀꯅꯤ꯫ ꯑꯩꯈꯣꯏꯅ ꯍꯤꯡꯉꯤꯕꯁꯦ ꯑꯩꯈꯣꯏꯒꯤ ꯏꯆꯤꯟ ꯏꯅꯥꯎ ꯏꯃꯥ ꯂꯩꯕꯥꯛ ꯏꯔꯝꯗꯝꯒꯤ ꯑꯩꯈꯣꯏ ꯏꯐꯨꯔꯨꯞ ꯏꯖꯥꯇꯤꯒꯤꯅꯦ, ꯑꯩꯈꯣꯏ ꯄꯨꯟꯅ ꯈꯨꯟꯗꯥ ꯂꯩꯃꯤꯟꯅꯔꯤꯕ ꯑꯩꯈꯣꯏꯒꯤꯅꯦ꯫ ꯅꯣꯏ ꯉꯁꯤ ꯈꯪꯗꯦ ꯍꯥꯏꯕ꯫ ꯉꯁꯤꯒꯤ ꯅꯨꯃꯤꯠꯁꯦ ꯈ꯭ꯋꯥꯏꯗꯒꯤ ꯃꯔꯨ ꯑꯣꯏꯕ ꯅꯨꯃꯤꯠ ꯑꯃ ꯑꯣꯏꯗꯅ ꯂꯩꯍꯧꯔꯅꯦꯕ꯫ ꯃꯁꯤꯗꯒꯤ ꯍꯧꯔꯛꯄꯁꯤꯅ ꯄꯨꯕ ꯊꯥꯡꯕ ꯉꯝꯗꯕ ꯇꯝꯊꯤꯕ ꯊꯧꯗꯣꯛ ꯀꯌꯥ ꯊꯣꯛꯂꯛꯀꯅꯤ ꯍꯥꯏꯕꯁꯦ ꯉꯁꯤ ꯃꯔꯨ ꯍꯨꯟꯈ꯭ꯔꯦ꯫ ꯁꯥꯒꯠꯂꯤ꯫ MLA ꯃꯔꯛꯇꯒꯤ ꯁꯣꯅꯣ ꯐꯣꯅꯣꯅꯤ ꯅꯣꯏꯅꯗꯤ ꯍꯥꯏꯕꯤꯕ꯫ ꯑꯗꯨꯕꯨ ꯃꯗꯨꯒꯤ ꯃꯃꯤꯡꯗꯨ ꯀꯔꯤ? ꯀꯔꯤ ꯃꯃꯤꯡꯗꯨ ꯀꯔꯤ? ꯃꯥꯗꯤ ꯒꯕꯔꯅꯔꯗꯕꯨ ꯀꯟꯅ ꯉꯥꯡꯕ ꯉꯝꯃꯤꯅꯦ꯫ ꯃꯥꯗꯤ ꯃꯄꯥꯟ ꯂꯝꯗ ꯁꯤꯒꯨꯝꯕ ꯊꯕꯛꯁꯦ ꯌꯦꯡꯅꯤꯡꯗꯦ꯫ ꯃꯥꯗꯤ ꯂꯥꯜꯍꯧꯕꯁꯨ ꯌꯥꯎꯔꯛꯄ ꯌꯥꯏ, ꯃꯃꯥ ꯂꯩꯕꯥꯛ ꯅꯨꯡꯁꯤꯕ ꯃꯤ ꯑꯣꯏꯔꯝꯒꯅꯤ ꯍꯥꯏꯅ ꯊꯥꯒꯠꯂꯦ꯫ ꯃꯃꯤꯡꯗꯨ ꯀꯩꯅꯣ ꯀꯥꯎꯈ꯭ꯔꯦ ꯉꯥꯏꯍꯥꯛꯇꯪꯗ꯫ ꯈꯣꯏꯗꯧꯁꯦ ꯌꯥꯝ ꯁꯥꯎꯒꯠꯄ ꯍꯦꯟꯃꯟꯈ꯭ꯔꯕ꯫ ꯁꯨꯁꯤꯟꯗ꯭ꯔꯣ ꯍꯥꯏꯕ꯭ꯔꯥ ꯀꯩꯅꯣ? ꯃꯥꯏ ꯗꯤꯌꯔ, ꯑꯩꯈꯣꯏꯒꯤ ꯀꯩꯅꯣ, ꯍꯦꯂꯣ, ꯑꯩꯈꯣꯏꯅ ꯏꯌꯥꯝꯕꯅ ꯍꯟꯕꯤꯔꯝꯕ ꯌꯥꯏ꯫ ꯑꯗꯨꯕꯨ ꯊꯥꯒꯠꯂꯤ ꯑꯩꯅ꯫ ꯑꯩꯁꯦ ꯅꯪꯁꯦ ꯀꯔꯤꯒꯨꯝꯕ ꯃꯇꯝꯗ ꯎꯆꯤꯒꯤ ꯅꯤꯡꯊꯧꯅꯤ ꯀꯥꯏꯅ ꯃꯌꯥꯝꯅ ꯍꯥꯏꯅꯕꯗ ꯅꯪꯕꯨ ꯎꯆꯤꯒꯤ ꯅꯤꯡꯊꯧꯅꯦꯅ ꯈꯜꯂꯨꯕꯅꯦ꯫ ꯅꯪꯗꯤ ꯎꯆꯤꯒꯤ ꯅꯤꯡꯊꯧ ꯑꯣꯏꯔꯝꯗ꯭ꯔꯦ꯫ ꯅꯪꯕꯨ ꯑꯩꯅ ꯊꯥꯒꯠꯂꯤ꯫ ꯉꯁꯤ ꯅꯪꯒꯨꯝꯕ ꯑꯉꯥꯡ ꯑꯣꯏꯅ ꯂꯥꯏꯔꯤꯛ ꯍꯩꯕ ꯅꯠꯇ꯭ꯔꯒ ꯍꯩꯇꯕꯗꯨ ꯇꯣꯉꯥꯟꯕ ꯑꯃꯅꯤ꯫ ꯃꯃꯥ ꯂꯩꯕꯥꯛ ꯃꯔꯝ ꯅꯨꯡꯁꯤꯕꯗꯤ ꯅꯣꯏꯒꯨꯝꯕ ꯌꯥꯝꯅ ꯏꯝꯄꯣꯔꯇꯦꯟ ꯑꯣꯏ꯫ ꯂꯥꯏꯔꯤꯛꯀꯤ ꯃꯔꯝꯗ ꯃꯤꯅ ꯍꯥꯏꯕꯗ ꯅꯪꯅ ꯒꯕꯔꯅꯔꯗ ꯉꯁꯤ ꯅꯪꯅ ꯉꯥꯡꯉꯤꯕ ꯅꯪꯒꯤ ꯑꯁꯦꯡꯕ ꯊꯃꯣꯏ ꯈꯔ ꯅꯪꯅ ꯐꯣꯡꯗꯣꯛꯆꯕ ꯉꯝꯃꯤꯗꯣ, ꯅꯪꯒꯤ ꯑꯁꯦꯡꯕ ꯏꯃꯥ ꯂꯩꯕꯥꯛ ꯅꯨꯡꯁꯤꯕꯒꯤ ꯊꯃꯣꯏꯅꯤ ꯍꯥꯏꯕꯁꯦ ꯑꯩꯈꯣꯏ ꯀꯣꯟꯅ ꯈꯪꯉꯦ꯫ ꯑꯩꯈꯣꯏ ꯍꯥꯏꯕꯗꯤ ꯑꯩꯈꯣꯏ ꯀꯩꯁꯨ ꯑꯣꯏꯗꯦ꯫ ꯑꯗꯨꯕꯨ ꯇꯥꯕꯗ ꯅꯨꯡꯉꯥꯏꯕ, ꯂꯤꯕꯗ, ꯋꯥꯔꯤꯗꯣ ꯂꯤꯕꯗ ꯇꯥꯕ ꯅꯨꯡꯉꯥꯏꯕꯗꯣ ꯑꯗꯨꯃꯥꯏꯅ ꯇꯧ꯫ ꯅꯪ ꯊꯣꯛꯂꯛꯑꯣ꯫ ꯅꯪ ꯗꯤꯜꯂꯤꯗ ꯀꯩꯗꯧꯕ ꯆꯦꯜꯂꯤ? ꯅꯪꯁꯨ ꯃꯤꯆꯦꯜꯅꯤ ꯍꯥꯏꯔꯛꯀꯅꯦꯕ ꯂꯥꯁꯇ꯫ ꯊꯣꯛꯂꯛꯑꯒ ꯅꯪ MLA ꯑꯣꯏꯔꯁꯨ ꯑꯣꯏꯗ꯭ꯔꯁꯨ ꯅꯪꯒꯤ MLA ꯑꯣꯏꯕꯒꯤ, ꯃꯤꯅꯤꯁꯇꯔ ꯑꯣꯏꯕꯒꯤ ꯅꯪꯒꯤ ꯀ꯭ꯋꯥꯂꯤꯇꯤꯗꯣ ꯃꯥꯡꯗꯅ ꯑꯩꯈꯣꯏ ꯃꯌꯥꯝ ꯆꯪꯗꯅ ꯉꯥꯛꯇꯅ ꯍꯣꯠꯅꯖꯒꯦ꯫ ꯅꯪꯅ ꯍꯥꯏꯌꯣꯕ꯫ ꯑꯩꯈꯣꯏꯅ ꯍꯥꯏꯕꯕꯨꯗꯤ ꯅꯪꯅ ꯍꯥꯏꯕꯅ ꯈꯔ ꯐꯅꯤꯗꯅ꯫ ꯊꯣꯛꯂꯛꯑꯣ꯫ ꯀꯔꯤꯒꯨꯝꯕ ꯃꯇꯝꯗ ꯍꯦꯔꯣꯁꯤꯡ ꯑꯩꯈꯣꯏꯒꯤ ꯁ꯭ꯇꯦꯠ ꯊꯥꯗꯣꯛꯑꯒ ꯆꯦꯟꯒꯅꯕ꯫ ꯑꯩꯈꯣꯏꯒꯤ ꯁ꯭ꯇꯦꯠꯁꯦ ꯊꯥꯗꯣꯛꯅ ꯆꯦꯟꯕ ꯇꯥꯔꯒꯗꯤ ꯍꯦꯔꯣꯒꯤ ꯃꯍꯨꯠꯇ ꯐꯠꯇꯕ ꯑꯣꯏꯅ ꯇꯥꯔꯛꯄ ꯌꯥꯏ ꯍꯥꯏꯅꯁꯨ ꯈꯟꯕꯤꯌꯨ꯫ ꯍꯧꯖꯤꯛ ꯁ꯭ꯇꯦꯠꯇꯒꯤ ꯊꯥꯗꯣꯛꯇꯅ ꯃꯤ ꯑꯃꯠꯇ ꯆꯠꯄ ꯌꯥꯔꯣꯏ꯫ ꯃꯅꯤꯄꯨꯔꯒꯤ ꯁ꯭ꯇꯦꯠꯁꯤꯗꯒꯤ ꯀꯅꯥꯒꯨꯝꯕ ꯑꯃꯠꯇꯅ ꯁꯤꯗ ꯊꯥꯗꯣꯛꯑꯒ ꯆꯠꯄ ꯌꯥꯔꯣꯏ꯫ ꯃꯗꯨ ꯃꯤꯆꯦꯜ ꯑꯣꯏꯅ ꯂꯧꯒꯅꯦ꯫ ꯂꯥꯏꯒꯤ ꯃꯆꯥ ꯑꯣꯏꯒꯦꯔꯥ, ꯄ꯭ꯔꯤꯊꯤꯕꯤꯒꯤ ꯃꯆꯥ ꯑꯣꯏꯒꯦꯔꯥ꯫ ꯍꯧꯖꯤꯛ ꯊꯣꯛꯏꯕ ꯃꯅꯤꯄꯨꯔꯒꯤ ꯏꯔꯥꯡꯁꯤꯒꯤ ꯂꯣꯏꯁꯤꯟꯗꯅ ꯀꯅꯥꯒꯨꯝꯕ ꯑꯃꯠꯇꯅ ꯃꯅꯤꯄꯨꯔ ꯁ꯭ꯇꯦꯠ ꯊꯥꯗꯣꯛꯑꯒ ꯆꯠꯄ ꯌꯥꯔꯣꯏ꯫ ꯃꯁꯤ ꯑꯩꯒꯤ ꯑꯣꯔꯗꯔꯅꯤ꯫ ꯃꯁꯤ ꯏꯃꯥ ꯂꯩꯕꯥꯛ ꯅꯨꯡꯁꯤꯕꯒꯤ ꯖꯣꯇꯤꯟꯒꯤ ꯑꯣꯔꯗꯔꯅꯦ꯫ ꯃꯁꯤ ꯀꯩꯒꯨꯝꯕ ꯆꯦꯟꯊꯣꯛꯈꯤꯕ ꯇꯥꯔꯒꯗꯤ ꯃꯗꯨ ꯑꯩꯈꯣꯏ ꯄꯨꯝꯅꯃꯛꯀꯤ ꯗꯥꯏꯇ ꯃꯥꯅ ꯄꯨꯒꯗꯕꯅꯦ꯫ ꯏꯃꯥ ꯂꯩꯕꯥꯛꯀꯤ ꯂꯝꯗꯝꯁꯦ ꯊꯥꯗꯣꯛꯑꯒ ꯀꯅꯥꯒꯨꯝꯕ ꯑꯃꯠꯇꯅ ꯑꯇꯣꯞꯄ ꯁ꯭ꯇꯦꯠꯇ ꯆꯠꯄ ꯌꯥꯔꯣꯏ꯫ ꯃꯗꯨ ꯀꯩꯒꯨꯝꯕ ꯆꯠꯄ ꯇꯥꯔꯒꯗꯤ ꯃꯗꯨ ꯑꯩꯈꯣꯏ ꯄꯨꯝꯅꯃꯛꯀꯤ ꯑꯦꯅꯤꯃꯤꯅꯦ, ꯁ꯭ꯄꯥꯏꯅꯦꯅ ꯂꯧꯒꯅꯦ꯫ ꯃꯁꯤ ꯄꯥꯔꯁꯣꯅꯦꯜ ꯑꯣꯏꯔꯁꯨ ꯑꯩꯅ ꯇꯧꯒꯅꯦ꯫ ꯍꯧꯖꯤꯛ ꯏꯃꯥ ꯂꯩꯕꯥꯛꯁꯤ ꯍꯧꯖꯤꯛ ꯀꯌꯥꯝ ꯀꯨꯏꯔꯦ ꯉꯁꯥꯏ ꯑꯌꯨꯛꯇꯒꯤ ꯍꯧꯖꯤꯛꯐꯥꯎꯗ ꯇꯧꯔꯤꯕꯁꯤꯡꯁꯤꯗ ꯅꯣꯏꯅ ꯆꯠꯊꯣꯛꯑꯒ ꯂꯩꯕ ꯍꯥꯏꯕꯗꯣ ꯃꯤꯆꯦꯜ ꯍꯥꯏꯅꯁꯨ ꯂꯧꯔꯛꯄ ꯌꯥꯏ꯫ ꯌꯨꯝꯗ come back, home back again꯫ ꯐꯔꯦ, ꯑꯗꯨꯅ ꯑꯩꯈꯣꯏ ꯃꯁꯤ ꯍꯥꯏꯖꯅꯤꯡꯉꯤꯁꯤꯅꯤ꯫ ꯉꯁꯤꯁꯨ ꯒꯣꯕꯤꯟꯗꯥꯁꯁꯨ ꯌꯥꯝꯅ ꯁꯤꯡꯉꯦ ꯍꯥꯏꯗꯥꯏꯅꯦ? ꯅꯣꯏꯒꯤ ꯐꯧ ꯐꯕꯣꯠ 5-10 ꯊꯨꯒꯥꯏꯕꯒꯤꯗꯨꯗꯤ ꯅꯣꯏ ꯑꯗꯨꯝ ꯉꯥꯡꯗ꯭ꯔꯣ? ꯉꯁꯤꯗꯤ IDPꯁꯤꯡꯁꯤꯅ ꯆꯍꯤ 2.5 ꯆꯞ ꯆꯥꯅ ꯑꯦꯛꯆꯨꯋꯦꯂꯤ ꯌꯧꯔꯕ ꯃꯇꯝꯁꯤꯗ ꯂꯩꯔꯤꯕꯁꯤꯡꯁꯤꯗ ꯑꯦꯁ ꯑꯦ ꯅꯤꯡꯊꯧ ꯑꯃ ꯑꯣꯏꯅ, ꯄꯣꯂꯤꯇꯤꯀꯦꯜꯂꯤ ꯑꯣꯏꯅ ꯅꯣꯏ ꯅꯤꯡꯊꯧ ꯑꯃ ꯑꯣꯏꯕꯅꯤꯅ ꯀꯩꯝꯇ ꯍꯥꯏꯗꯦ꯫ ꯅꯪ ꯇꯨꯃꯤꯟ ꯇꯥꯁꯜꯂꯦ ꯀꯩꯅꯣ? ꯅꯪꯁꯨ ꯄꯕ꯭ꯂꯤꯛꯀꯨꯝꯕꯅꯤ, ꯂꯤꯗꯔꯁꯤꯅꯤ, ꯅꯪ ꯍꯥꯏꯔꯣꯗꯅ꯫ ꯑꯗꯨꯒ ꯅꯣꯏꯅ ꯏꯟꯖꯟ ꯏꯟꯖꯟꯅ ꯄꯨꯂꯤꯁ ꯗꯤꯄꯥꯔꯠꯃꯦꯟ ꯂꯩꯔꯤꯕ ꯏꯆꯤꯟ ꯏꯅꯥꯎꯁꯤꯡ, ꯍꯥꯏꯗꯦ ꯀꯥꯟꯅꯗꯦ꯫ ꯑꯗꯨꯃꯥꯏꯅ ꯀꯩ ꯀꯥꯟꯅꯗꯣꯏꯅꯣ ꯈꯪꯗꯦ꯫ ꯑꯗꯨꯅꯅꯦ, ꯃꯣꯏꯁꯦ ꯂꯥꯁꯁꯤꯗꯅꯦ, ꯁꯨꯃꯥꯏꯅ ꯁꯨꯝ ꯇꯧꯗꯅ ꯃꯦꯛꯁꯤꯀꯣ ꯌꯧꯔꯦ꯫ ꯃꯦꯛꯁꯤꯀꯣ ꯌꯧꯔꯛꯄꯗꯒꯤꯗꯤ ꯅꯣꯏ ꯅꯌꯨꯝ ꯃꯩ ꯂꯣꯏ ꯆꯥꯛꯆꯅꯤꯀꯣ꯫ ꯑꯩꯗꯤ ꯑꯇꯣꯞꯄ ꯄ꯭ꯂꯥꯟ ꯇꯧꯅꯤꯡꯉꯛꯇꯕ ꯑꯃ ꯐꯥꯎꯖꯜꯂꯛꯑꯦꯕ꯫ ꯑꯗꯨꯅ ꯈꯣꯏꯗꯧꯁꯦ ꯌꯥꯝ ꯆꯥꯕ ꯍꯥꯏꯇꯥꯔꯦ꯫ ꯅꯣꯏꯁꯨ ꯒꯚꯔꯅꯔꯗꯨꯗ, ꯅꯣꯏꯁꯨ ꯔꯤꯄ꯭ꯔꯖꯦꯟꯅꯤ꯫ ꯍꯧꯖꯤꯛ ꯃꯥ ꯁꯦꯀ꯭ꯌꯨꯔꯤꯇꯤꯗꯒꯤ ꯑꯩꯈꯣꯏ ꯁꯦꯀ꯭ꯌꯨꯔꯤꯇꯤꯅ ꯍꯦꯟꯅ ꯇꯥꯏꯠ ꯑꯣꯏꯔꯤꯅꯤ꯫ ꯐꯨꯖꯜꯂ ꯊꯝꯃꯝꯃꯨ ꯌꯥꯗ꯭ꯔꯥ, ꯃꯃꯥꯏꯗ ꯈꯨꯄꯥꯛ ꯀꯥꯎꯁꯜꯂꯝꯃꯒ꯫ ꯁꯛꯊꯨ ꯑꯉꯥꯡ, ꯁꯛꯊꯨ, ꯅꯪꯅ ꯑꯩꯉꯣꯟꯗ ꯉꯥꯡ ꯌꯥꯕ? ꯑꯩ ꯄ꯭ꯔꯖꯥꯁꯤꯡ ꯑꯁꯨꯛ ꯋꯥꯔ ꯃꯇꯝꯗ ꯅꯪꯅ ꯆꯒꯠ ꯆꯠꯅ ꯇꯧ ꯌꯥꯕ? ꯑꯗꯨ ꯍꯥꯏꯕ ꯉꯝꯕꯗ ꯀꯩꯅꯣ ꯑꯗꯨ ꯍꯥꯏ ꯉꯝꯗ꯭ꯔꯤꯗꯨꯕꯣ? ꯆꯠꯂꯣ, ꯅꯋꯥ ꯂꯧꯗꯦꯅ꯫ ꯅꯉꯣꯟꯗ ꯅꯇꯨ ꯅꯥꯝꯃ ꯊꯣꯛꯎꯅꯦ꯫ ꯃꯣꯏ ꯈꯨꯗꯛꯇ ꯃꯩ ꯊꯥꯗꯣꯛꯄꯤꯒꯦ꯫ ꯑꯗ ꯃꯤꯅ ꯎꯁꯤꯠꯇꯅ ꯇꯧꯔꯦ, ꯅꯪꯅ ꯇꯧꯔꯦ꯫ ꯑꯗꯣ ꯍꯧꯖꯤꯛ ꯑꯉꯥꯡꯈꯩ ꯐꯨꯔꯦ꯫ ꯑꯉꯥꯡꯈꯩꯅꯕꯨ ꯅꯣꯏ ꯊꯨꯒꯥꯏꯕ꯭ꯔꯥ ꯍꯥꯏꯕ? ꯅꯣꯏꯅ ꯁꯨꯃꯥꯏꯅ ꯕ꯭ꯔꯦꯀꯦꯠ, ꯕ꯭ꯔꯦꯀꯦꯠ ꯂꯣꯏ ꯈꯥꯏꯗꯣꯛꯇꯅ ꯆꯪꯕ ꯌꯥꯔꯣꯏ꯫ ꯅꯣꯏꯅ ꯄꯥꯝꯃꯤꯁꯤ ꯀꯩꯅꯣꯕ? ꯄ꯭ꯔꯤꯊꯤꯕꯤꯁꯤ ꯑꯝꯇ ꯇꯥꯗ꯭ꯔꯦ, ꯌꯨ.ꯑꯦꯟ.ꯁꯨ ꯂꯩꯇ꯭ꯔꯦ, ꯑꯃꯁꯨ ꯂꯩꯇ꯭ꯔꯦ, ꯀꯩꯝꯇ ꯂꯩꯇ꯭ꯔꯦ꯫ ꯅꯣꯏ ꯀꯩꯗꯧꯒꯦ ꯍꯥꯏꯅꯣ? ꯑꯗꯨ ꯑꯉꯝ ꯑꯉꯝ ꯍꯥꯠꯇꯣꯛꯅꯒꯦꯁꯨ ꯅꯣꯏꯅ ꯌꯥꯗ꯭ꯔꯦ꯫ ꯅꯝꯗꯅ ꯃꯅꯤꯄꯨꯔꯁꯤ ꯌꯣꯟꯊꯣꯛꯑꯒꯦ ꯍꯥꯏꯅ ꯈꯜꯂꯤꯕ꯭ꯔꯥꯕ? ꯃꯅꯤꯄꯨꯔ ꯌꯣꯟꯊꯣꯛꯄꯗ ꯁꯥꯏꯟ ꯇꯧꯕꯁꯤꯗꯤ ꯅꯣꯏ ꯑꯦꯝ.ꯑꯦꯜ.ꯑꯦ. 60ꯁꯤ ꯅꯠꯇꯗꯤ ꯀꯅꯥ ꯅꯠꯇꯦ ꯍꯥꯏꯕꯁꯤ ꯂꯥꯁꯁꯤꯡꯗ ꯑꯉꯥꯡꯈꯩꯅ ꯈꯪꯍꯧꯔꯅꯤ ꯍꯥꯏꯕꯅꯤꯗ꯫ ꯑꯗꯣ ꯑꯗꯨꯝ ꯊꯝꯖꯜꯂꯦ꯫ ꯑꯩꯈꯣꯏ ꯌꯨꯝ ꯆꯠꯆꯔꯒꯦꯁꯨ ꯌꯥꯗ꯭ꯔꯦ, ꯑꯃ ꯇꯧꯒꯦꯁꯨ ꯑꯝꯇ ꯌꯥꯗ꯭ꯔꯦ꯫ What to say? ꯊꯣꯛꯂꯛꯑꯣꯗꯅ, ꯂꯥꯏꯔꯤꯛ ꯂꯥꯏꯁꯨ ꯍꯩꯕ ꯑꯣꯖꯥ ꯃꯌꯥꯝ, ꯗꯤꯁꯀꯁꯟ ꯑꯋꯥꯔꯗ ꯅꯩꯅꯕ ꯃꯌꯥꯝ, ꯅꯣꯏ ꯊꯣꯛꯂꯛꯇꯅ ꯀꯩ ꯇꯧꯒꯗꯒꯦꯗꯣ ꯍꯥꯏꯌꯣꯗꯅ꯫ ꯍꯧꯖꯤꯛ ꯑꯉꯥꯡꯈꯩꯅ ꯇꯧꯗꯅ ꯃꯁꯤꯕꯨ ꯊꯤꯡꯕ ꯉꯝꯒꯗ꯭ꯔꯕ? ꯇꯣꯔꯕꯥꯟꯗꯣ ꯀꯥꯏꯊꯗꯅ ꯁꯦꯝꯖꯤꯟꯗ꯭ꯔꯕ, ꯃꯐꯨꯠ ꯃꯐꯨꯠ ꯍꯣꯔꯕ ꯇꯣꯔꯕꯥꯟꯗꯨꯒꯤ ꯏꯁꯤꯡꯗꯣ ꯅꯪ ꯀꯅꯥ ꯂꯥꯛꯇꯅ ꯊꯤꯡꯕ ꯉꯝꯗꯣꯔꯤꯒꯦ? ꯍꯧꯖꯤꯛꯇꯤ ꯀꯥꯏꯔꯦ, ꯍꯣꯔꯦ, ꯀꯅꯥꯅ ꯃꯦꯟꯗꯣꯔꯤ? ꯍꯩ, ꯄꯨꯂꯤꯁ ꯗꯤꯄꯥꯔꯠꯃꯦꯟꯗ ꯂꯩꯔꯤꯕ ꯏꯆꯤꯟ ꯏꯅꯥꯎꯁꯤꯡ, ꯃꯄꯨꯡ ꯑꯣꯏꯅ ꯇꯥꯎ꯫ ꯅꯪꯅ ꯆꯨꯔꯆꯥꯟꯄꯨꯔꯗ ꯉꯁꯤ ꯊꯧꯗꯣꯛꯁꯦ ꯊꯣꯛꯑꯝ ꯇꯥꯔꯒꯗꯤ ꯃꯁꯤ ꯀꯃꯥꯏꯅ ꯇꯧꯕ? ꯅꯪꯅ ꯍꯥꯏꯔꯤꯕ ꯆꯨꯔꯆꯥꯟꯄꯨꯔ ꯍꯥꯏꯔꯤꯕ ꯆꯨꯔꯆꯥꯟꯄꯨꯔꯁꯦ ꯑꯩꯈꯣꯏꯒꯤ ꯂꯝꯗꯝ ꯅꯠꯇ꯭ꯔꯣ? ꯅꯣꯏꯅ ꯅꯈꯨꯠ ꯊꯥꯡꯒꯠꯂꯒ ꯆꯨꯔꯆꯥꯟꯄꯨꯔꯗ ꯃꯤꯇꯩ ꯃꯆꯥ ꯃꯌꯥꯝ ꯂꯩꯔꯝꯗ꯭ꯔꯣ? ꯅꯣꯏ ꯅꯈꯨꯠꯇ ꯅꯣꯡꯃꯩ ꯄꯥꯏ ꯄꯥꯏꯅ ꯅꯈꯨꯠꯇ ꯊꯥꯡꯒꯠꯂꯒ ꯁꯦꯟꯗꯟ ꯇꯧꯔꯒ ꯍꯜꯂꯛꯈꯤꯕ ꯅꯠꯇ꯭ꯔꯕ, ꯀꯁꯨꯕꯤ? ꯅꯪꯅ ꯁ꯭ꯋꯥꯏꯗ ꯑꯐꯥꯎ ꯁꯥꯔꯤ ꯀꯩꯅꯣ? ꯅꯃꯤꯡ ꯅꯊꯥ ꯈꯪꯖꯟꯕ ꯌꯥꯏ, ꯈꯪꯍꯟꯗꯕ ꯌꯥꯏ꯫ ꯑꯗꯣ ꯅꯪꯒꯤ ꯔꯥꯏꯠꯅꯦ ꯁꯤ, ꯅꯪꯅ ꯅꯪꯒꯤ ꯔꯦꯁꯄꯣꯟꯁꯤꯕꯤꯂꯤꯇꯤ ꯅꯪ ꯈꯪꯗꯦ ꯍꯥꯏꯕꯅꯤꯗ꯫ ꯅꯪꯅ ꯉꯁꯤ ꯇꯧꯔꯤꯕꯗꯣ ꯀꯅꯥꯒꯤꯅ ꯇꯧꯔꯤꯅꯣ ꯍꯥꯏꯕꯗꯣ꯫ ꯑꯩ ꯇꯨꯝꯕꯥꯁꯦ ꯆꯥꯛꯀꯦ ꯇꯧꯋꯦ꯫ ꯁꯤꯅ ꯇꯨꯝꯕꯥꯁꯦ ꯆꯥꯛꯂꯛꯄ ꯌꯥꯏ ꯍꯥꯏꯕ꯫ ꯑꯩꯅ ꯆꯥꯛꯄꯗꯤ ꯀꯩꯁꯨ ꯅꯠꯇꯦꯅꯦ꯫ ꯀꯅꯥꯒꯨꯝꯕ ꯑꯉꯥꯡꯒꯤ ꯏꯟꯇꯦꯂꯤꯖꯦꯟꯁ ꯑꯣꯏꯔꯕ, ꯅꯠꯇ꯭ꯔ ꯀꯅꯥꯒꯨꯝꯕ ꯌꯥꯝꯅ ꯍꯦꯜꯗꯤ ꯑꯣꯏꯔꯕꯁꯤꯡꯁꯤꯅ ꯇꯨꯝꯕꯥꯁꯦ ꯆꯥꯁꯤꯜꯂꯛ ꯇꯥꯔꯒꯗꯤ ꯅꯪ ꯏꯃꯨꯡꯗꯣ ꯅꯨꯡꯉꯥꯏꯅ ꯄꯥꯟꯈꯤꯗ꯭ꯔꯥ? ꯅꯪ ꯁꯤꯒꯗ꯭ꯔꯥ ꯍꯤꯡꯒꯗ꯭ꯔꯥ ꯍꯥꯏꯌꯣꯕ꯫ ꯅꯪ ꯑꯁꯤꯕꯗꯣ ꯄꯥꯝꯃꯕ꯭ꯔꯣ? ꯅꯪ ꯑꯁꯤꯕꯒꯤ ꯂꯝꯕꯤꯗ ꯆꯠꯅꯤꯡꯉꯕ꯭ꯔꯕ? ꯅꯪꯅ ꯃꯔꯝ ꯑꯣꯏꯗꯅ ꯆꯨꯝꯅ ꯍꯤꯡꯖꯕ ꯑꯉꯥꯡꯈꯩꯕꯨ ꯌꯥꯎꯍꯟꯒꯅꯣꯕ꯫ ꯅꯪ ꯅꯊꯧꯔꯕ ꯑꯗꯣ? ꯅꯪꯒꯤ ꯅꯊꯧꯔꯥ ꯍꯥꯏꯕꯅꯤꯗ꯫ ꯑꯉꯥꯡꯈꯩꯁꯤꯅ ꯅꯪꯒꯤ ꯅꯣꯡꯃꯩ ꯂꯥꯛꯄ꯭ꯔꯥ? ꯅꯪꯒꯤ ꯅꯇꯨ ꯅꯆꯥꯗ, ꯅꯪꯒꯤ ꯐꯦꯃꯤꯂꯤ, ꯅꯪꯒꯤ ꯌꯥꯀꯥꯗ ꯀꯔꯤ ꯑꯀꯥꯏꯕ ꯊꯕꯛ ꯇꯧꯒꯦꯕ? ꯑꯗ ꯅꯪꯅ ꯐꯨꯗꯣꯛꯇꯅ, ꯅꯄꯥꯡꯒꯜ ꯐꯨꯗꯣꯛꯇꯅ ꯑꯉꯥꯡꯈꯩꯗꯨꯗ ꯌꯦꯛꯅꯕꯗꯧꯅ ꯇꯧꯔꯤꯗꯣ ꯀꯔꯤꯒꯤꯅꯣ ꯍꯥꯏꯕ? ꯃꯤꯅꯥꯏ, ꯅꯪ ꯇꯣꯂꯣꯞꯇꯣ ꯑꯩꯅ ꯅꯣꯡꯇꯪꯗ ꯄꯨꯂꯞ ꯑꯩꯅ ꯏ ꯌꯣꯜꯂꯁꯨ ꯀꯩꯗꯧ, ꯅꯪ ꯇꯣꯂꯣꯞꯇꯣ ꯄꯤꯕꯤꯒꯦꯅꯦ꯫ ꯑꯗꯨꯅ ꯅꯪ ꯀꯩ ꯄꯥꯝꯃꯤ? ꯅꯣꯏ ꯌꯥꯝ ꯁꯣꯏꯀꯣ꯫ ꯅꯪ ꯉꯁꯤ ꯏꯟꯗꯤꯌꯥꯁꯤ ꯀꯃꯥꯏꯅ ꯂꯩꯔꯝꯃꯤ? ꯉꯁꯤꯗꯤ ꯌꯥꯝ ꯃꯔꯛꯁꯤꯗ ꯉꯥꯡꯅꯤꯡꯗ꯭ꯔꯦꯕ꯫ ꯅꯣꯏ ꯁꯤꯕꯥꯏ ꯅꯣꯏꯁꯦ ꯌꯥꯝ ꯆꯥꯎꯈꯠꯇ꯭ꯔꯤ ꯀꯔꯤꯒꯤꯅꯣ ꯍꯥꯏꯕ? ꯈꯔ ꯎꯁꯤꯟꯅ, ꯈꯔ ꯎꯁꯤꯟꯅꯗ ꯇꯧꯔꯒ ꯂꯣꯏꯔꯦ꯫ ꯅꯪ ꯍꯦꯔꯣꯔꯣ? ꯅꯪ ꯇꯥꯏꯇꯜ ꯂꯧꯒꯦ ꯍꯥꯏꯔꯣ? ꯅꯣꯡꯃꯩꯅ ꯀꯥꯞꯀꯦ ꯍꯥꯏꯔꯣ? ꯅꯪ ꯑꯩꯉꯣꯟꯗ ꯂꯥꯛꯑꯒ ꯊꯨꯒꯥꯏꯔꯣ ꯁꯦ? ꯅꯪ ꯑꯩꯉꯣꯟꯗ ꯊꯨꯒꯥꯏꯔꯨꯔꯕ? ꯕꯣꯝ ꯂꯪꯁꯤꯜꯂꯨꯔꯣ? RPG ꯀꯥꯞꯁꯤꯜꯂꯨꯔꯕ? ꯅꯪ ꯅꯇꯨ ꯅꯆꯥ ꯀꯩꯁꯨ ꯈꯪꯖꯗꯕꯗꯣ ꯍꯥꯠꯇꯣꯛꯎꯔꯕ ꯑꯩꯅ? ꯅꯪ ꯀꯩꯗꯧꯗꯣꯔꯤꯒꯦꯕ? ꯑꯩ ꯁꯥꯎꯖꯔꯛꯆꯅꯤꯀꯣ꯫ ꯇꯧꯖꯔꯤꯁꯦ ꯅꯪ ꯃꯇꯝ ꯃꯥꯡꯉꯤꯕꯅꯤ, ꯅꯣꯏ ꯇꯧꯔꯤꯕꯅꯤ꯫ ꯃꯁꯤ ꯀꯅꯥꯒꯤ ꯗꯥꯏꯇꯅꯣꯕ? ꯅꯪꯅ ꯁꯤꯕꯥꯏ ꯑꯃ ꯈꯜꯂꯦ, ꯈꯤꯇꯪ ꯔꯤꯂꯦꯛꯁ ꯇꯧꯕꯗꯤ ꯐꯩꯗꯅ꯫ ꯌꯦꯛꯅꯕꯗꯗꯤ ꯅꯈꯨꯠ ꯊꯥꯡ ꯉꯝꯕ꯭ꯔꯣ? ꯌꯦꯛꯅꯕ ꯀꯨꯀꯤ ꯃꯆꯥꯗꯣ ꯅꯣꯏ ꯅꯣꯡꯃꯩ ꯀꯥꯞ ꯍꯥꯠꯄ꯭ꯔꯣ? ꯅꯪꯒꯤ ꯄꯨꯂꯤꯁ ꯗꯤꯄꯥꯔꯠꯃꯦꯟꯒꯤ ꯂꯤꯗꯔ ꯑꯃ ꯃꯣꯔꯦꯗ ꯅꯣꯡꯃꯩꯅ ꯀꯥꯞꯄ ꯁꯦꯝꯕ ꯀꯥꯞ, ꯅꯣꯏ ꯀꯔꯤ ꯄꯥꯎꯈꯨꯝ ꯄꯤꯔꯤꯕ ꯉꯝꯒꯦ? What to say? ꯀꯁꯨꯕꯤ ꯄꯨꯂꯤꯁ ꯅꯃꯥꯏ ꯃꯊꯨ! ꯄꯩꯁꯥꯗ ꯆꯣꯞꯄ ꯄꯨꯂꯤꯁ ꯆꯥꯛꯊꯨ! ꯅꯪꯒꯤ DSP ꯑꯃ ꯀꯩꯅꯣꯗꯒꯤ ꯁꯤꯗꯒꯤ ꯆꯤꯡꯊꯥꯝꯗ ꯀꯥꯏꯗꯒꯤ ꯑꯃ ꯅꯣꯡꯃꯩꯅ ꯀꯥꯞꯄꯒ ꯁꯤꯄꯥꯏꯅ ꯀꯥꯞ, ꯅꯣꯏ ꯀꯩ ꯑꯃ ꯁꯤꯡꯉꯝꯒꯦꯕ? ꯀꯁꯨꯕꯤ! ꯅꯪꯒꯤ ꯅꯆꯥ ꯑꯄꯤꯛ ꯄꯤꯛꯄ ꯃꯀꯣꯛꯇ ꯒꯦꯟꯁꯤꯅ ꯌꯥꯜꯂ ꯍꯥꯠꯈꯤꯕ꯫ ꯅꯣꯏ ꯀꯩꯗꯧ ꯉꯝꯃꯤ? ꯅꯣꯏ ꯏꯝꯐꯥꯜꯗ ꯌꯥꯝ ꯐꯥꯎꯔꯤ, ꯅꯌꯨꯝ ꯅꯀꯩꯁꯤ ꯅꯣꯏ ꯇꯨꯝꯗ ꯍꯥꯠꯇꯣꯛꯎꯔꯣ? ꯊꯥꯡꯅ ꯌꯥꯟꯊꯠꯂꯨꯔꯕ? ꯉꯁꯤꯗꯤ ꯌꯦꯡꯉꯨꯗꯅ ꯁꯦ, ꯇꯧꯕ ꯌꯥꯗꯦ, ꯇꯣꯛ ꯇꯣꯛꯊꯣꯛꯑ ꯂꯣꯏꯔꯦ꯫ ꯅꯝꯂꯕ ꯃꯇꯥꯒꯨꯝ ꯁꯤꯡꯅꯗꯅ ꯄ꯭ꯔꯤꯊꯤꯕꯤꯗ ꯑꯩꯈꯣꯏꯕꯨ ꯂꯩꯈꯥ ꯇꯥꯅꯕ ꯑꯁꯨꯛ ꯁꯤꯟꯕꯗ ꯅꯣꯏ ꯁꯞꯄꯣꯔꯠ ꯇꯧꯔꯤ ꯀꯩꯒꯤꯅꯣꯕ? ꯍꯥꯏ, DCꯔ ꯀꯩꯅꯣꯝ ꯂꯩꯕ꯭ꯔꯥ? ꯃꯃꯤꯡꯗꯣ ꯊꯧꯕꯥꯜꯗ, ꯀꯩꯅꯣꯗ, ꯃꯣꯏꯔꯥꯡꯗ ꯇꯥꯏ ꯍꯥꯏꯕ꯭ꯔꯥ, ꯕꯤꯁꯦꯟꯄꯨꯔ ꯇꯥꯏ ꯍꯥꯏꯕꯗꯣ, ꯅꯪꯁꯨ ꯁꯦꯡꯗꯣꯛꯀꯗꯕꯅꯤ꯫ ꯑꯗꯨꯁꯨ ꯅꯪꯅ ꯍꯦꯛꯇ ꯇꯧꯁꯜꯂꯤ, ꯅꯣꯏꯅ ꯇꯧꯁꯜꯂꯤ꯫ ꯅꯪꯅ ꯍꯦꯛ ꯇꯧꯊꯣꯛ ꯇꯥꯕꯅꯤ꯫ ꯑꯩ ꯁꯨꯇꯤ ꯂꯧꯕ ꯌꯥꯏ, ꯑꯃ ꯇꯧꯕ ꯌꯥꯏ, ꯂꯤꯞ ꯂꯧꯕꯁꯨ ꯌꯥꯏ꯫ ꯅꯪ ꯉꯁꯤ ꯑꯩꯈꯣꯏꯗ ꯉꯁꯤ ꯀꯣꯚꯤꯗ-19ꯗꯒꯤ ꯏꯐꯦꯛ ꯇꯧꯔ ꯂꯥꯛꯏ ꯅꯠꯇ꯭ꯔꯣ? ꯅꯪꯕꯨ ꯂꯥꯏꯔꯤꯛ ꯌꯥꯝ ꯇꯝꯃꯦ ꯍꯥꯏꯗꯥꯏꯅꯦ? ꯂꯥꯏꯔꯤꯛꯇꯤ ꯌꯥꯝ ꯈꯪꯉꯗꯤ ꯅꯪ ꯍꯥꯏꯔꯣꯗꯅ꯫ ꯉꯁꯤꯒꯤꯗ ꯔꯤꯂꯤꯐ ꯀꯦꯝꯞꯇ ꯂꯩꯔꯤꯕ ꯅꯪꯒꯤ ꯅꯆꯦꯒꯨꯝꯕ ꯅꯆꯟꯒꯨꯝꯕ ꯉꯥꯛꯇꯅꯤ꯫ ꯑꯗꯣ ꯅꯪ ꯁꯤꯗꯩꯁꯤꯗ ꯅꯪ ꯇꯉꯥꯏ ꯐꯗꯅ ꯊꯕꯛ ꯇꯣꯛꯑꯁꯨ ꯀꯩꯁꯨ ꯅꯠꯇꯦ ꯀꯩꯅꯣ꯫ ꯅꯪꯅ ꯊꯕꯛ ꯇꯣꯛꯄ ꯃꯇꯝꯗ ꯅꯤꯡꯊꯧ ꯃꯍꯥꯔꯥꯅꯤꯗꯨꯅ ꯌꯣꯛꯄꯤꯒꯦꯕ꯫ ꯅꯪꯒꯤ ꯅꯈꯣꯡꯗ ꯅꯨꯡꯇꯤꯒꯤ ꯅꯨꯄꯥ ꯑꯩꯈꯣꯏꯅ ꯅꯈꯣꯡꯗꯣ ꯏꯔꯥꯏꯕꯛ ꯁꯣꯛ ꯁꯣꯛꯇꯅ ꯅꯈꯣꯡ ꯆꯥꯝꯊꯣꯛꯄꯤꯒꯦꯕ꯫ ꯊꯧꯅꯥ ꯂꯩꯌꯨꯅꯦ, ꯀꯁꯨꯕꯤ꯫ ꯅꯪꯒꯤ ꯇꯣꯂꯣꯞ ꯈꯛꯇꯪ ꯈꯟꯕ ꯀꯩꯅꯣ? ꯗꯤꯒꯅꯤꯇꯤ ꯑꯣꯐ ꯄ꯭ꯔꯤꯟꯁꯤꯄꯜꯁ ꯅꯪ ꯈꯪꯕ꯭ꯔꯣ? Why we have to come from now for it? ꯃꯤꯑꯣꯏꯕ ꯑꯩꯈꯣꯏꯅ ꯂꯥꯏꯔꯝꯗꯝꯗꯒꯤ ꯂꯥꯛꯏꯁꯦ ꯑꯐꯕ ꯈꯨꯟꯅꯥꯏ ꯑꯃ ꯂꯤꯡꯅꯕ ꯅꯠꯇ꯭ꯔꯣ? ꯑꯗꯨꯅꯕꯨ ꯃꯃꯥ ꯃꯄꯥ ꯑꯣꯏꯕꯁꯤꯡꯅ ꯑꯍꯤꯡ ꯇꯨꯝꯗꯅ ꯅꯣꯏꯕꯨ ꯁꯦꯟꯅꯗꯅ ꯌꯣꯛꯂꯛꯏꯁꯦ ꯑꯁꯨꯛ ꯃꯣꯠꯂꯕ ꯁꯃꯥꯖ ꯑꯁꯤꯗ ꯈꯣꯡꯗꯥꯅꯕ꯭ꯔꯕ? ꯅꯪꯕꯨ ꯑꯆꯧꯕ ꯃꯤ ꯑꯃ ꯑꯣꯏꯅꯕ ꯍꯣꯠꯅꯕꯗ ꯅꯪꯅꯗꯤ ꯈꯪꯗꯕ ꯅꯃꯥ ꯅꯄꯥꯅ ꯈꯛꯇ ꯅꯠꯇꯦꯕ꯫ ꯅꯪꯕꯨ ꯁꯦꯝꯕꯤ ꯁꯥꯕꯤꯔꯛꯄ ꯀꯌꯥ ꯂꯩꯔꯤꯕꯅꯦ꯫ ꯑꯗꯣ ꯃꯤꯇꯩ ꯃꯆꯥꯁꯤꯡꯁꯨ ꯑꯃꯅꯤ ꯍꯥꯏꯕꯁꯤ ꯅꯪ ꯀꯥꯎꯊꯣꯛꯈ꯭ꯔꯦ ꯍꯥꯏꯕꯅꯤꯗ꯫ ꯊꯨ! ꯆꯤꯡ ꯄꯥꯠ ꯇꯨꯔꯦꯜ ꯃꯔꯨꯚꯨꯃꯤ ꯃꯊꯣꯡ ꯃꯔꯝ ꯈꯪꯗꯅ ꯏꯃꯥ ꯂꯩꯕꯥꯛ ꯅꯪꯅ ꯉꯁꯤ DC ꯑꯣꯏꯕ ꯐꯪꯖꯔꯤꯕ, ꯀꯩꯒꯤ ꯑꯣꯏꯖꯔꯤꯁꯦ? ꯃꯅꯤꯄꯨꯔꯒꯤ ꯅꯪꯒꯤ ꯍꯥꯡꯇꯛꯇ, ꯅꯪꯒꯤ ꯅꯄꯥ ꯅꯄꯨꯒꯤ ꯍꯥꯡꯇꯛꯇꯒꯤ ꯊꯋꯥꯏꯅ ꯀꯠꯊꯣꯛꯈ꯭ꯔꯕ, ꯏꯅ ꯁꯣꯏ ꯇꯧꯔꯒ ꯏ ꯈꯛꯇꯅ ꯅꯣꯏꯕꯨ ꯌꯣꯛꯂꯛꯄꯅꯦ ꯍꯥꯏꯕꯁꯤ ꯅꯣꯏ ꯈꯪꯕ ꯉꯝꯗ꯭ꯔꯦꯕ꯫ ꯃꯤꯅꯥꯏꯒꯤ ꯃꯆꯥ, ꯑꯜꯐꯥꯕꯦꯠ 26 ꯂꯦꯇꯔ ꯈꯛ ꯈꯪꯉꯒ ꯅꯪꯅ ꯑꯗꯨꯒꯨꯝꯕ ꯊꯃꯣꯏ ꯆꯦꯠꯇꯕꯗꯤ ꯀꯩꯅꯣ? ꯃꯁꯤꯗꯤ ꯌꯥꯔꯣꯏ ꯍꯥꯏꯕꯁꯤꯗꯤ ꯗꯥꯏꯔꯦꯛꯂꯤ ꯏꯝꯄ꯭ꯔꯣꯄꯔꯂꯤ ꯃꯗꯨꯕꯨ ꯑꯩꯈꯣꯏꯅ ꯐꯣꯂꯣ ꯇꯧꯒꯗꯕꯅꯦ꯫ ꯁꯤꯕꯨ ꯀꯧꯏ ꯗꯤꯒꯅꯤꯇꯤ ꯑꯣꯐ ꯄ꯭ꯔꯤꯟꯁꯤꯄꯥꯜ ꯍꯥꯏꯕꯗꯣ꯫ ꯏꯔꯥꯏ ꯂꯥꯏꯅ ꯇꯧꯋꯦ, ꯑꯩ ꯊꯕꯛ ꯁꯪꯉꯤ ꯁꯪꯗꯦ꯫ ꯍꯣꯏ, welcome to ꯅꯥꯎ ꯐꯣꯔ ꯑꯦꯗꯤꯁ꯫ ꯅꯪꯅ ꯀꯩꯒꯨꯝꯕ ꯃꯇꯝꯗ ꯑꯄꯥꯛꯄ ꯁꯃꯨꯗ꯭ꯔꯒꯤ ꯏꯔꯣꯏꯅ ꯑꯄꯥꯛꯄ ꯃꯤꯅ ꯎꯕ ꯉꯝꯗ ꯑꯟꯗꯤꯐꯤꯅꯤꯁ ꯑꯣꯏꯕ ꯑꯄꯥꯛꯄ ꯏꯄꯥꯛ ꯑꯃ ꯏꯔꯣꯏꯒꯦ ꯍꯥꯏꯇꯥꯔꯦ, ꯅꯪ ꯉꯥꯏꯍꯥꯛ ꯄꯣꯊꯥꯕ ꯆꯪꯗ꯭ꯔꯣ? ꯅꯪꯒꯤ ꯃꯤꯁꯟꯗꯣ ꯁꯛꯁꯦꯁ ꯑꯣꯏꯅꯕꯒꯤꯗꯃꯛꯇ꯫ ꯑꯗꯣ ꯃꯅꯤꯄꯨꯔꯁꯦ ꯀꯃꯥꯏꯅ ꯇꯧꯍꯧꯏ ꯅꯪ ꯈꯪꯕ ꯉꯝꯗꯕ꯭ꯔꯣ? ꯅꯪꯒꯤ ꯅꯆꯥ, ꯅꯪꯒꯤ ꯅꯁꯨ, ꯅꯪꯒꯤ ꯇꯨꯡꯒꯤ ꯐ꯭ꯌꯨꯆꯔ ꯔꯣꯗ ꯄ꯭ꯂꯥꯟꯁꯤ ꯅꯪ ꯀꯔꯤꯅꯣ? What is the aim of objective like that is? ꯅꯣꯏꯒꯨꯝꯕ ꯃꯊꯣꯡ ꯃꯔꯝ ꯈꯪꯗꯕ ꯍꯨꯔꯥꯟꯕ, ꯃꯊꯣꯡ ꯑꯃ ꯍꯨꯔꯥꯟꯕ ꯍꯥꯏꯕꯤꯒꯦꯅꯦ꯫ ꯅꯣꯏꯒꯨꯝꯕ ꯈꯔꯅ ꯃꯅꯤꯄꯨꯔꯁꯤ ꯄꯨꯔꯛꯄꯗꯤ ꯉꯁꯤ ꯃꯅꯤꯄꯨꯔꯁꯤ ꯄꯨꯡꯂꯣꯏ ꯂꯣꯏꯔꯦꯗꯅ, ꯄꯨꯡꯃꯥꯡ ꯃꯥꯡꯉꯦꯗꯅ, ꯄꯨꯡꯇꯨꯝ ꯇꯨꯝꯃꯦꯗꯅ꯫ ꯄꯦꯟꯗ꯭ꯔꯤꯕ꯭ꯔꯣ? ꯄꯦꯟꯗ꯭ꯔꯤꯕ꯭ꯔꯣ ꯍꯥꯏꯕ? You fucking boy! Fucking ladies! ꯉꯁꯤ ꯃꯗꯨꯅ ꯃꯔꯝ ꯑꯣꯏꯗꯅ ꯇꯧꯕ ꯌꯥꯏ, ꯇꯧꯕ ꯌꯥꯏ ꯍꯥꯏꯅ ꯅꯥꯇꯩ ꯆꯥꯗꯕ ꯉꯥꯛꯇ ꯅꯠꯇ꯭ꯔꯣ ꯉꯁꯤ ꯎꯔꯤꯁꯦ? ꯃꯄꯥꯕꯨ ꯃꯆꯥꯅ ꯍꯥꯠꯂꯦ꯫ ꯇꯧꯍꯩꯗꯕ ꯊꯕꯛ ꯉꯥꯛꯇ ꯅꯠꯇ꯭ꯔꯣ? ꯃꯁꯤ ꯀꯃꯥꯏꯅ ꯑꯣꯏꯔꯛꯏꯅꯣ? ꯃꯗꯨ ꯂꯥꯟꯅ ꯑꯩꯈꯣꯏꯅ ꯃꯁꯤ ꯏꯃꯨꯡꯒꯤ ꯄ꯭ꯔꯣꯕ꯭ꯂꯦꯝꯗ ꯑꯩꯈꯣꯏꯅ ꯋꯥ ꯉꯥꯡꯕ ꯅꯠꯇꯦ꯫ ꯅꯪꯅ ꯉꯁꯤ ꯌꯦꯡꯉꯨꯗꯅ, ꯁꯤꯕꯨ ꯀꯔꯝꯕ ꯁ꯭ꯇꯦꯠꯇ, ꯀꯔꯝꯕ ꯀꯟꯇ꯭ꯔꯤꯗ ꯂꯩꯒꯦ ꯍꯥꯏꯕꯅꯤꯗ꯫ ꯃꯥꯒꯤ ꯍꯧꯔꯛꯐꯝꯁꯨ ꯂꯩꯖꯕ꯫ ꯁꯤꯕꯨ ꯇꯧꯍꯩꯕ꯭ꯔꯥ ꯍꯥꯏꯕꯅꯤꯗ꯫ ꯑꯗꯣ ꯅꯣꯏꯅ ꯉꯁꯤ DC ꯑꯣꯏꯔꯦ, ꯅꯠꯇ꯭ꯔꯥ? ꯄꯨꯂꯤꯁꯀꯤ IGP, DIG ꯑꯗꯨ ꯑꯣꯏꯔꯦ ꯍꯥꯏꯔꯤ꯫ ꯅꯣꯏꯅ ꯑꯣꯏꯔꯦ꯫ ꯃꯨꯚꯁꯤ ꯀꯃꯥꯏꯅ ꯀꯟꯇ꯭ꯔꯣꯜ ꯇꯧꯒꯗꯒꯦ? ꯔꯤꯌꯦꯂꯤꯇꯤ ꯑꯃꯗꯤ ꯂꯩꯐꯝ ꯊꯣꯛꯏꯗꯅ꯫ ꯔꯤꯌꯦꯂꯤꯇꯤ ꯑꯃꯗꯤ ꯂꯩꯐꯝ ꯊꯣꯛꯇ꯭ꯔꯣ? ꯔꯤꯌꯦꯂꯤꯇꯤ ꯍꯥꯏꯕꯁꯤꯅ ꯀꯅꯥꯒꯤ ꯕꯦꯛꯕꯣꯟꯅꯣꯕ? ꯃꯁꯤ ꯍꯥꯏꯔꯒ ꯑꯩꯈꯣꯏꯅ ꯁꯦꯄꯔꯦꯠ ꯇꯧꯅꯕ ꯑꯗꯨ ꯇꯧꯕꯒꯤ ꯋꯥ ꯅꯠꯇꯦꯕ꯫ ꯃꯤꯑꯣꯏꯕꯅ ꯄꯥꯝꯃꯤꯁꯤ ꯃꯥꯒꯤ ꯔꯤꯌꯦꯂꯤꯇꯤ ꯂꯥꯏꯐꯇꯨ ꯅꯠꯇ꯭ꯔ ꯐꯪꯕ ꯄꯥꯝꯃꯤꯁꯦ꯫ ꯑꯩꯈꯣꯏꯅ ꯂꯥꯏ ꯅꯤꯡꯉꯤꯕ, ꯖꯤꯁꯨ ꯅꯤꯡꯒꯦꯔꯥ, ꯑꯂꯥ ꯅꯤꯡꯒꯦꯔꯥ, ꯃꯤꯇꯩ ꯅꯤꯡꯒꯦꯔꯥ, ꯑꯩꯅ ꯍꯥꯏꯖꯅꯤꯡꯉꯤꯕꯗꯤ, ꯃꯤꯅꯝꯕ ꯌꯥꯎꯗ꯭ꯔꯕ ꯑꯩꯒꯤ ꯋꯥ ꯇꯥꯕꯤꯌꯣ꯫ ꯅꯣꯡꯃꯇ ꯅꯣꯡꯃꯗꯤ ꯑꯗꯨꯝ ꯂꯥꯛꯇꯅ ꯂꯩꯕꯅꯤ꯫ ꯀꯅꯥꯝꯇꯅ ꯃꯤꯁꯛ ꯈꯪꯕꯤꯗ꯭ꯔꯒꯁꯨ ꯃꯇꯝ ꯄꯨꯝꯅꯃꯛꯇ ꯑꯩꯒꯤ ꯊꯃꯣꯏꯁꯦ ꯑꯗꯨꯝ ꯍꯤꯡꯉꯒ ꯂꯩꯔꯤꯑꯕ꯫ ꯅꯨꯡꯁꯤꯔꯕ ꯏꯆꯤꯟ ꯏꯅꯥꯎꯁꯤꯡꯒꯤ ꯃꯐꯝꯗ ꯔꯤꯂꯤꯐ ꯀꯦꯝꯞꯇ ꯂꯩꯕꯤꯔꯤꯕ ꯑꯩꯒꯤ ꯅꯨꯡꯁꯤꯔꯕ ꯏꯆꯟ, ꯅꯪꯒꯤ ꯅꯐꯝꯗ ꯅꯌꯥꯝꯕ ꯖꯣꯇꯤꯅ, ꯅꯕꯨꯡ ꯖꯣꯇꯤꯅ ꯊꯃꯣꯏ ꯁꯦꯡꯅ ꯏꯀꯥꯏ ꯈꯨꯝꯅꯕ ꯎꯠꯆꯔꯤ꯫ ꯃꯐꯝ ꯃꯇꯝꯅ ꯌꯥꯗꯗꯅ ꯀꯔꯤꯒꯨꯝꯕ ꯃꯇꯝꯗ ꯂꯩꯇꯕ ꯀꯧꯕꯅꯤ, ꯇꯧꯕ ꯉꯝꯗꯕ꯫ ꯊꯃꯣꯏꯗꯗꯤ ꯅꯣꯏꯕꯨ ꯅꯨꯡꯁꯤꯕꯁꯦ ꯑꯗꯨꯝ ꯂꯦꯡꯗꯅ ꯊꯝꯃꯤ꯫ ꯍꯧꯖꯤꯛꯇꯤ ꯃꯇꯝ ꯆꯞ ꯆꯥꯔꯦ꯫ ꯍꯧꯖꯤꯛꯇꯤ ꯑꯩꯈꯣꯏꯅ ꯑꯩꯈꯣꯏꯒꯤ ꯅꯨꯡꯉꯥꯏꯇꯕꯁꯦ ꯐꯣꯡꯗꯣꯛꯀꯗꯕꯅꯦ꯫ ꯃꯁꯤꯗ ꯁꯤꯕꯁꯨ ꯌꯥꯏ, ꯍꯤꯡꯕꯁꯨ ꯌꯥꯏ, ꯄꯣꯛꯑꯗꯤ ꯅꯣꯡꯃ ꯁꯤꯗꯧ ꯂꯩꯔꯕ ꯅꯠꯇ꯭ꯔꯥ? ꯑꯗꯨꯅ MC organisation ꯉꯁꯤ ꯎꯠꯄꯤꯔꯤꯕ ꯉꯁꯤꯒꯤ ꯃꯇꯧꯁꯤꯃꯛ ꯀꯅꯥꯒꯨꯝꯕ ꯑꯃꯠꯇꯗ ꯅꯦꯒꯣꯁꯤꯌꯦꯁꯟ ꯅꯠꯇ꯭ꯔꯒ ꯗꯥꯏꯚꯔꯁꯟ ꯇꯧꯕꯤꯒꯅꯨ꯫ ꯑꯩꯈꯣꯏ ꯏꯃꯥ ꯂꯩꯕꯥꯛ ꯅꯨꯡꯁꯤꯕ ꯃꯤ ꯉꯥꯛꯇꯅꯤ꯫ ꯏꯃꯥ ꯂꯩꯕꯥꯛ ꯄꯨꯟꯅ ꯅꯨꯡꯁꯤꯃꯤꯟꯅꯁꯦꯕ꯫ ꯁ꯭ꯇꯦꯠ ꯐꯣꯔꯁꯁꯤꯡ ꯆꯥꯝꯃ ꯆꯥꯝꯃ ꯍꯥꯏꯕꯅꯤ, ꯂꯤꯁꯤꯡ ꯂꯤꯁꯤꯡ ꯍꯥꯏꯕꯅꯤ꯫ ꯑꯈꯪ ꯑꯍꯩ ꯂꯥꯏ ꯑꯣꯏꯈ꯭ꯔꯕ ꯀꯌꯥꯅ ꯅꯣꯏ ꯅꯋꯥ ꯂꯧꯗꯦ꯫ ꯑꯗꯨꯒꯤ ꯆꯩꯅꯥ ꯆꯩꯊꯦꯡꯗꯤ ꯅꯣꯏ ꯅꯣꯡꯃ ꯐꯪꯉꯛꯀꯅꯤ ꯍꯥꯏꯕꯁꯤ ꯈꯪꯉꯣ꯫ ꯁ꯭ꯇꯦꯠ ꯍꯥꯏꯕꯁꯤꯗ ꯂꯩꯔꯤꯕꯁꯤꯡꯁꯦ, ꯁ꯭ꯇꯦꯠꯁꯦ ꯌꯥꯝ ꯄꯤꯛꯏꯗꯅꯀꯣ꯫ ꯉꯁꯤ ꯂꯩꯔꯤꯕ ꯃꯤꯁꯤꯡꯁꯦ ꯐꯨꯔꯨꯞ ꯑꯗꯨ ꯑꯗꯥꯒ ꯑꯝꯇ ꯃꯔꯤ ꯂꯩꯅꯗꯦ꯫ ꯃꯥꯒꯤ ꯃꯥꯒꯤ ꯄꯣꯛꯅꯐꯝ ꯂꯝꯗꯝꯗ ꯍꯦꯟꯅ ꯅꯨꯡꯁꯤꯕ ꯑꯝꯇ ꯂꯩꯇꯕꯅꯦ꯫ ꯖꯥꯠ ꯕꯤꯖꯥꯇꯤꯒ ꯑꯝꯇ ꯈꯥꯏꯅꯔꯨꯅꯕ꯫ ꯃꯃꯥ ꯂꯩꯕꯥꯛ ꯃꯔꯝꯗꯝ ꯃꯥꯅ ꯄꯣꯛꯆꯔꯒ ꯂꯩꯖꯕꯗꯣ ꯑꯗꯨꯅ ꯅꯨꯡꯁꯤꯕꯅꯤ꯫ ꯑꯗꯨꯅ ꯁꯨꯒꯨꯝꯕ ꯅꯨꯡꯁꯤꯕ ꯀꯌꯥ ꯂꯩꯔꯤꯑꯕ꯫ ꯃꯁꯤꯒꯨꯝꯕꯁꯤꯒꯤ ꯆꯩꯅꯥꯈꯣꯟ ꯆꯩꯊꯦꯡ ꯅꯣꯏ ꯐꯪꯗ꯭ꯔꯤꯉꯩ ꯃꯃꯥꯡꯗ ꯅꯣꯏ ꯈꯤꯇꯪ ꯈꯟꯊꯕꯤꯌꯨ꯫ ꯅꯣꯏꯅ ꯉꯁꯤ ꯌꯥꯗ꯭ꯔꯦ, ꯇꯧꯕ ꯌꯥꯗ꯭ꯔꯦ ꯍꯥꯏꯔꯤꯕ ꯊꯕꯛ ꯇꯧꯗꯅ ꯑꯉꯥꯡ ꯀꯌꯥꯅ ꯂꯥꯏꯔꯤꯛ ꯂꯥꯏꯁꯨ ꯇꯝꯖꯒꯗꯕ, ꯂꯩꯇ ꯂꯥꯏꯔ ꯇꯥꯟꯒꯗꯕ ꯑꯉꯥꯡ ꯀꯌꯥ ꯑꯃꯅ ꯀꯩꯗꯧꯕꯩ ꯊꯣꯛꯂꯛꯇꯅ ꯅꯣꯏꯒꯤ ꯅꯊꯛꯇ ꯋꯥ ꯉꯥꯡꯉꯛꯏꯅꯣ ꯍꯥꯏꯕꯗꯨ ꯅꯣꯏꯅ ꯈꯪꯗꯦ ꯍꯥꯏꯕ꯫ ꯅꯣꯏꯅ ꯑꯁꯣꯏꯕꯗꯨꯅ ꯀꯔꯤꯝꯇ ꯎꯠꯊꯣꯛꯇꯕ꯫ ꯑꯗ ꯑꯉꯥꯡꯈꯩꯅ ꯇꯧꯔꯛꯏꯁꯤꯗꯤ ꯃꯥ ꯄꯩꯁꯥ ꯂꯧꯒꯦ, ꯅꯪ ꯇꯣꯂꯣꯞ ꯈꯥꯏꯌꯨ, ꯅꯣꯏꯗꯒꯤ ꯀꯔꯤꯝꯇ ꯀ꯭ꯔꯥꯏꯝ ꯇꯧꯒꯦꯅ ꯊꯣꯛꯂꯛꯄ ꯅꯠꯇꯦꯕ꯫ ꯑꯗꯣ ꯅꯣꯏꯅ ꯐꯨꯕꯤꯕ ꯆꯩꯕꯤꯕ, ꯑꯩ ꯏꯕꯨꯡꯉꯣ, ꯀꯟꯚꯤꯟꯁ ꯇꯧꯕ ꯑꯃ ꯆꯪꯉꯤ꯫ ꯑꯗꯣ ꯐꯖꯅ ꯊꯥꯖꯤꯟꯕ ꯇꯥꯔꯦꯗꯅ꯫ ꯇꯧꯕ ꯌꯥꯔꯣꯏꯗꯤ ꯑꯩ ꯉꯝꯗ꯭ꯔꯦ꯫ ꯈꯦꯂꯦꯟꯗ꯭ꯔ ꯁꯨꯕꯦꯗꯥꯔ ꯈꯪꯉꯤꯗꯅ, ꯇꯤꯀꯦꯟꯗ꯭ꯔꯖꯤꯠ ꯐꯥꯕ ꯂꯥꯛꯈꯤꯗꯅ꯫ ꯑꯗꯣ ꯃꯥ ꯅꯝꯗꯅ ꯐꯥꯍꯟꯈꯤꯕꯅꯤ꯫ ꯃꯤꯅ ꯐꯪꯒꯗꯧꯕ ꯂꯩꯕ ꯃꯤꯡꯆꯠꯇꯨꯕꯨꯗꯤ ꯅꯪ ꯐꯪꯖꯧꯅ ꯊꯥꯗꯣꯛꯑꯒ ꯇꯤꯀꯦꯟꯗ꯭ꯔꯖꯤꯠ ꯐꯥꯁꯤ ꯇꯧꯔꯒ ꯈꯦꯂꯦꯟꯗ꯭ꯔ ꯁꯨꯕꯦꯗꯥꯔꯅ ꯐꯥꯕꯅꯤ ꯍꯥꯏꯔꯒ ꯁꯤꯕ ꯑꯗꯨꯃꯥꯏꯅ ꯁꯤꯒꯗꯕ ꯂꯩꯔꯒꯁꯨ ꯑꯩꯈꯣꯏꯒꯤ ꯔꯤꯂꯦꯁꯟꯗꯤ ꯊꯥꯗꯠꯂꯝꯒꯅꯣ꯫ ꯅꯣꯏꯅ ꯃꯤꯇꯩ ꯃꯆꯥ ꯀꯌꯥꯒꯤ ꯄꯨꯟꯁꯤ ꯃꯥꯡꯍꯟꯈ꯭ꯔꯦ꯫ ꯃꯀꯣꯛꯇ ꯍꯦꯗ ꯁꯣꯠꯇ ꯅꯣꯡꯃꯩꯅ ꯀꯥꯞꯄꯤꯗꯅ ꯁꯨꯞꯅꯈꯛꯀꯤ ꯄꯩꯁꯥ ꯂꯨꯄꯥ 10,000ꯒꯤꯐꯥꯎ ꯍꯥꯠꯄ ꯉꯝꯃꯤꯕꯅꯤ꯫ ꯅꯣꯏꯕꯨ ꯃꯅꯤꯄꯨꯔ ꯀꯃꯥꯟꯗꯣꯅꯦꯅ ꯅꯣꯏꯅ ꯉꯁꯤ ꯆꯥꯎꯊꯣꯛꯆꯔꯤꯕ, ꯃꯨꯛꯆꯔꯤꯗꯨꯕꯨ ꯅꯪ ꯆꯨꯔꯆꯥꯟꯄꯨꯔꯗ ꯈꯪꯗ꯭ꯔꯦꯅꯦ꯫ ꯆꯨꯔꯆꯥꯟꯄꯨꯔꯗ ꯅꯈꯨꯠ ꯊꯥꯡꯒꯠꯇꯅ, ꯅꯣꯡꯃꯩ ꯊꯥꯡꯒꯠꯇꯅ ꯆꯦꯜꯂꯒ ꯂꯥꯛꯏ ꯅꯠꯇ꯭ꯔꯣ? ꯅꯪꯒꯤ ꯅꯨꯡꯉꯥꯏꯗ ꯃꯣꯔꯦꯗ ꯅꯪꯒꯤ ꯅꯨꯡꯁꯤꯔꯕ ꯅꯪꯒꯤ ꯃꯔꯨꯞ, ꯅꯪꯒꯤ ꯄꯥꯔꯠꯅꯔ ꯑꯃ SFꯅ ꯀꯥꯞꯄ ꯍꯥꯠꯂꯦ꯫ ꯑꯗꯨꯒꯤ ꯔꯦꯁꯄꯣꯟꯁ ꯀꯔꯤ ꯄꯤꯒꯦꯕ? ꯑꯗꯣ ꯅꯣꯏ ꯃꯁꯦꯟ ꯅꯨꯡꯁꯤꯅꯔꯤꯁꯦ ꯄꯩꯁꯥꯒꯤ ꯅꯠꯇ꯭ꯔꯣ? ꯄꯩꯁꯥ ꯄꯤꯒꯦꯁꯤ ꯂꯥꯎ꯫ ꯑꯗꯣ ꯅꯣꯏꯅ ꯉꯁꯤ ꯏꯆꯝ ꯆꯝꯖꯕ ꯑꯉꯥꯡꯅꯤꯅ ꯑꯉꯥꯡ ꯉꯥꯛꯇ ꯅꯠꯇ꯭ꯔꯣ ꯇꯧꯖꯩꯗꯣ? ꯑꯉꯥꯡꯅ ꯁꯥꯎꯗꯣ ꯀꯩꯅꯣ ꯈꯪꯉꯨ ꯍꯥꯏꯕꯅꯤꯗ꯫ ꯅꯪꯒꯤ ꯊꯕꯛꯇꯣ ꯅꯪꯅ ꯇꯧꯒꯦ ꯍꯥꯏꯕ ꯅꯠꯇꯦ, ꯑꯃ ꯇꯧꯒꯦ ꯍꯥꯏꯕ ꯅꯠꯇꯦ꯫ ꯅꯣꯏ ꯈꯪꯐꯝ ꯊꯣꯛꯑꯦ꯫ ꯑꯗꯨꯗꯤ ꯀꯟꯚꯤꯟꯁ ꯇꯧꯕꯤꯕ ꯑꯃꯗꯤ ꯅꯪꯅ, ꯑꯗꯨꯗꯤ ꯅꯪꯅ DIG, ꯅꯪꯒꯤ IGP, ꯅꯪꯒꯤ ꯅꯃꯥ ꯅꯄꯥꯁꯨ ꯑꯣꯏꯗꯕ ꯅꯃꯥ ꯅꯄꯥꯗꯨꯗ ꯑꯩꯗꯤ ꯊꯕꯛ ꯇꯧꯕ ꯉꯝꯃꯣꯏꯅ ꯅꯣꯡꯃꯩ ꯊꯥꯗꯣꯛꯑꯝꯃ ꯅꯌꯨꯝ ꯆꯠꯈꯣꯕ꯫ ꯑꯩꯈꯣꯏꯒꯤ ꯏꯍꯧꯗꯣ ꯌꯥꯎꯁꯜꯂꯛꯑꯣꯕ꯫ ꯑꯗꯨꯗꯤ ꯅꯠꯇꯅ ꯅꯪꯅ ꯇꯣꯂꯣꯞꯁꯨ ꯄꯥꯝꯕ, ꯑꯗꯒꯤ ꯅꯪꯅꯁꯨ ꯅꯃꯥ ꯂꯩꯕꯥꯛꯁꯨ ꯅꯨꯡꯁꯤꯕ, ꯑꯅꯤꯒꯤ ꯃꯔꯛꯇ ꯊꯕꯛ ꯇꯧꯕꯗꯤ ꯌꯥꯔꯣꯏꯕ꯫ ꯑꯗꯨ ꯑꯣꯏꯇꯥꯔꯗꯤ ꯃꯤꯇꯩ ꯃꯆꯥ ꯀꯧꯕꯅꯤ ꯅꯣꯏꯗ ꯑꯩꯈꯣꯏꯅ ꯈꯨꯠ ꯊꯥꯕꯁꯨ ꯅꯨꯡꯉꯥꯏꯇꯦ, ꯐꯨꯕꯁꯨ ꯅꯨꯡꯉꯥꯏꯇꯦ꯫ ꯅꯣꯏꯗꯤ ꯑꯩꯈꯣꯏꯗ ꯐꯨꯕꯁꯨ ꯉꯝꯃꯤ꯫ ꯇꯤꯌꯥꯔ ꯒ꯭ꯌꯥꯁ ꯍꯥꯏꯕꯁꯤ ꯀꯌꯥꯝ ꯐꯠꯇꯕ ꯁ꯭ꯃꯣꯛꯅꯣ ꯅꯪ ꯈꯪꯕ꯭ꯔꯣ? ꯃꯗꯨ ꯄꯥꯏꯔꯤꯁꯨ ꯕꯨꯂꯦꯠꯀ ꯆꯞ ꯃꯥꯟꯅꯕ ꯄꯥꯋꯔꯗ ꯄꯥꯏꯔꯒ ꯄꯥꯜꯂꯒ ꯀꯃꯥꯏꯅ ꯇꯧꯅꯤ? ꯅꯪ ꯈꯪ ꯈꯪꯅ ꯀꯥꯞꯄꯤꯅꯦ꯫ ꯅꯪ ꯇꯧꯍꯩꯕ꯭ꯔꯥ ꯍꯥꯏꯕ? ꯅꯪ ꯇꯧꯍꯩꯕ꯭ꯔꯥ ꯍꯥꯏꯕ? ꯅꯪ ꯑꯉꯥꯡꯈꯩꯗꯨꯅ, ꯑꯉꯥꯡꯈꯩꯅ ꯃꯥꯒꯤ ꯂꯥꯁ, ꯃꯥꯒꯤ ꯀꯩꯅꯣꯗꯨꯅꯦꯕ, ꯑꯩꯈꯣꯏꯒꯤ ꯂꯤꯃꯤꯇꯦꯁꯟꯁꯨ ꯌꯧꯔꯛꯄꯗꯒꯤ ꯇꯧꯖꯔꯛꯏꯅꯦ ꯍꯥꯏꯕ꯫ ꯅꯪ ꯈꯪꯗ꯭ꯔꯤꯁꯦ ꯀꯩꯒꯤꯅꯣ ꯍꯥꯏꯕꯅꯤꯗ꯫ ꯍꯧꯖꯤꯛ ꯃꯤ ꯁꯤꯅꯅꯤ꯫ ꯃꯁꯤ ꯃꯤ ꯁꯤꯔꯕ ꯃꯇꯨꯡꯗꯗꯤ ꯁꯤꯟꯅꯒꯗꯣꯏꯁꯦ ꯑꯩꯈꯣꯏꯅ꯫ ꯑꯗꯨꯒ ꯍꯦꯟꯅ ꯁꯣꯛꯀꯗꯕꯗꯤ ꯅꯣꯏꯅꯦ, ꯁꯤ ꯈꯪꯉꯣꯕ꯫ ꯄꯕ꯭ꯂꯤꯛꯅ ꯂꯤꯡꯕ ꯒꯣꯔꯃꯦꯟꯅ꯫ ꯃꯤ ꯄꯨꯝꯅꯃꯛ ꯄꯕ꯭ꯂꯤꯛꯅ ꯌꯥꯝꯕ ꯍꯦꯜꯂꯦꯕ꯫ ꯅꯪꯅ SP ꯑꯣꯏꯒꯦꯔꯥ, DIG ꯑꯣꯏꯒꯦꯔꯥ, ꯅꯌꯨꯝꯗꯨ ꯉꯥꯏꯍꯥꯛꯇꯪꯗ ꯎꯐꯨꯟꯗꯣ ꯃꯩ ꯊꯥꯗꯣꯛꯄꯤ, ꯅꯪ ꯀꯅꯥ ꯀꯩꯗꯧꯗꯣꯏꯕ? ꯅꯪꯕꯨ ꯃꯤꯆꯪ ꯆꯪꯉꯝꯕꯁꯤꯡꯗꯣ ꯅꯪꯒꯤ ꯃꯇꯦꯡ ꯀꯅꯥꯝꯇ ꯐꯪꯉꯣꯏ꯫ ꯑꯩꯈꯣꯏ ꯄꯨꯟꯅ ꯃꯤꯑꯣꯏꯕ ꯃꯔꯛꯇ ꯂꯩꯃꯤꯟꯅꯕ ꯑꯦꯁꯦ ꯃꯅꯤꯄꯨꯔ ꯑꯃ ꯑꯣꯏꯅ ꯂꯩꯃꯤꯟꯅꯕꯅꯤꯅ ꯅꯪ ꯀꯩꯝꯇ ꯀꯥꯟꯅꯔꯣꯏ ꯍꯥꯏꯕ꯫ ꯅꯪꯅ ꯐꯥꯎꯗ ꯆꯥꯏꯗꯣ ꯀꯩꯝꯇ ꯀꯥꯟꯅꯔꯣꯏ ꯍꯥꯏꯕ꯫ ꯃꯗꯨ ꯈꯪꯅ ꯈꯪꯅ ꯊꯕꯛ ꯇꯧ꯫ ꯅꯌꯨꯝꯗ ꯍꯧꯖꯤꯛ ꯅꯌꯨꯝꯗ ꯆꯪꯉꯒ ꯅꯪ ꯐꯣꯟ ꯅꯝꯕꯔ, ꯅꯌꯨꯝꯗ ꯃꯩ ꯊꯥꯒꯠꯄꯗ ꯅꯪ ꯀꯃꯥꯏꯅ ꯇꯧꯕ? ꯅꯪ ꯅꯆꯥꯅꯁꯨ ꯍꯥꯠꯇꯣꯛ ꯍꯥꯠꯆꯤꯟ ꯇꯧꯔꯗꯤ ꯅꯪ ꯀꯃꯥꯏꯅ ꯇꯧꯕ? ꯑꯩꯈꯣꯏꯒꯨꯝꯕꯅ ꯇꯧꯔꯛꯀꯗꯕ ꯅꯠꯇꯦ, ꯏꯟꯖꯟꯕꯁꯨ ꯅꯠꯇꯦ, ꯃꯁꯤ ꯑꯣꯏꯔꯛꯀꯅꯦꯕ ꯅꯣꯡꯃꯗꯤ꯫ ꯅꯪ ꯑꯗꯨ ꯑꯐꯥꯎ ꯁꯥꯗꯅ ꯃꯤ ꯐꯨꯗꯤ ꯁꯣꯝ ꯅꯥꯀꯟꯗ ꯅꯪ ꯅꯌꯨꯝꯗ ꯅꯆꯥꯅꯁꯨꯗꯨ ꯀꯅꯥꯅ ꯉꯥꯛꯇꯣꯔꯤ? ꯅꯪꯗꯤ ꯆꯤꯐ ꯃꯤꯅꯤꯁꯇꯔꯔꯣ? ꯅꯪ ꯒꯕꯔꯅꯔꯔꯣ? ꯄ꯭ꯔꯥꯏꯝ ꯃꯤꯅꯤꯁꯇꯔꯔꯣ? ꯅꯪꯒꯤ ꯁꯦꯀꯨꯔꯤꯇꯤ ꯀꯔꯤ ꯑꯦꯔꯦꯟꯖꯃꯦꯟ ꯀꯅꯥꯅ ꯄꯤꯒꯦ? ꯑꯗꯣ ꯅꯪꯅꯗꯤ ꯅꯪꯒꯤ ꯅꯆꯥꯗꯨꯅ ꯅꯌꯨꯝꯗ ꯇꯨꯝꯍꯟꯗꯨꯅ ꯊꯝꯃꯦ, ꯑꯗꯨꯒ ꯅꯪꯅ ꯃꯤꯒꯤ ꯂꯩꯕꯥꯛꯀꯤ ꯌꯥꯏꯐꯅꯕ ꯇꯨꯡꯒꯤ ꯐꯅꯕ ꯍꯣꯠꯅꯕꯁꯤ ꯅꯪꯅ ꯐꯨꯕꯤꯔꯗꯤ ꯅꯪ ꯍꯤꯡꯕꯗꯩ ꯀꯩ ꯗꯔꯀꯥꯔꯅꯣ ꯍꯥꯏꯕꯅꯤꯗ꯫ ꯑꯗꯨ ꯅꯪ ꯅꯆꯥꯁꯨ ꯍꯥꯠꯇꯣꯛꯄ ꯇꯥꯕ ꯅꯠꯇ꯭ꯔꯣ? ꯅꯪ ꯅꯇꯨꯅ ꯅꯉꯣꯟꯗ ꯊꯕꯛ ꯆꯠꯂꯝꯗꯥꯏ ꯃꯇꯝꯗ ꯀꯔꯤ ꯍꯥꯏ? ꯅꯆꯥꯅ ꯀꯔꯤ ꯍꯥꯏꯒꯦꯕ? ꯑꯗꯨ ꯑꯣꯏꯇꯥꯔꯗꯤ ꯅꯪ ꯅꯌꯨꯝꯗ ꯍꯧꯖꯤꯛ ꯆꯠꯂꯒ ꯑꯗꯨ ꯂꯣꯏꯁꯤꯜꯂꯨꯔꯗꯤ ꯀꯃꯥꯏꯅ ꯇꯧꯕ? ꯑꯩꯅ ꯂꯣꯏꯁꯤꯟꯒꯗꯕꯗꯤ ꯅꯠꯇꯦ꯫ ꯂꯣꯏꯁꯤꯜꯂꯦꯅ ꯈꯜꯂꯣꯅꯦ, ꯑꯩꯅ ꯖꯣꯇꯤꯟꯅꯦꯅ꯫ ꯅꯪ ꯅꯌꯨꯝ ꯇꯨꯝꯃ ꯃꯇꯨꯡꯗ ꯑꯩ ꯍꯥꯠꯂꯒ ꯅꯪꯒꯤ ꯔꯤꯖꯟ ꯀꯔꯤꯅꯣ? ꯅꯪꯅ ꯑꯩꯕꯨ ꯐꯥꯔꯦꯅꯦ, ꯄꯨꯂꯤꯁ ꯀꯃꯥꯟꯗꯣ ꯃꯌꯥꯝ ꯂꯥꯛꯇꯅ ꯀꯩꯗꯧꯗꯅ ꯑꯩꯕꯨ ꯐꯥꯔꯦꯅ ꯈꯜꯂꯣꯅꯦ꯫ ꯅꯪ ꯅꯌꯨꯝꯗ ꯑꯩꯅ ꯃꯩ